ꯑꯍꯥꯟꯕꯗ ꯃꯔꯨꯑꯣꯏꯕ ꯄꯥꯎꯁꯤꯡ ꯄꯤꯖꯔꯤ꯫ ꯒꯚꯔꯅꯔ ꯑꯃꯁꯨꯡ ꯁꯤꯑꯦꯝꯅ ꯃꯦꯔꯥ ꯆꯥꯎꯔꯦꯟ ꯍꯧꯕꯒ ꯃꯔꯤ ꯂꯩꯅꯅ ꯃꯤꯌꯥꯝꯗ ꯄꯥꯎꯖꯦꯜ ꯄꯤꯔꯛꯂꯤ꯫ ꯂꯨꯞꯅ ꯀꯨꯀꯤꯒꯤ ꯀꯁꯇꯗꯤꯗ ꯐꯥꯖꯤꯟꯗꯨꯅ ꯊꯝꯂꯨꯔꯕ ꯃꯩꯇꯩ ꯅꯍꯥ ꯑꯅꯤ ꯇꯦꯛꯇ ꯀꯥꯏꯗꯅ ꯊꯥꯗꯣꯔꯛꯂꯦ꯫ ꯏꯝꯐꯥꯜ ꯁꯤꯋꯦꯖ ꯄ꯭ꯔꯣꯖꯦꯛꯀꯤ ꯃꯦꯟꯍꯣꯜ ꯁꯦꯡꯕ ꯀꯨꯝꯈꯤꯕ ꯁꯤꯟꯃꯤ ꯑꯅꯤ ꯁꯤꯅ ꯐꯪꯂꯦ꯫ ꯈꯨꯟꯖꯥꯁꯤꯡ ꯈꯠꯅꯕꯗ ꯂꯩꯈꯤꯗ꯭ꯔꯕ ꯑꯃꯗꯤ ꯑꯁꯣꯛꯄꯁꯤꯡꯗ ꯑꯦꯛꯁ ꯒ꯭ꯔꯦꯁꯤꯌꯥ ꯄꯤꯔꯒꯅꯤ ꯍꯥꯏꯅ ꯁꯤꯑꯦꯝ ꯑꯦꯟ ꯕꯤꯔꯦꯟꯅ ꯂꯥꯎꯊꯣꯛꯈ꯭ꯔꯦ꯫ ꯈꯨꯔꯨꯝꯖꯔꯤ꯫ ꯃꯃꯤ ꯇꯤꯚꯤꯅ ꯁꯟꯗꯣꯛꯆꯕ ꯃꯅꯤꯄꯨꯔꯤ ꯄ꯭ꯔꯥꯏꯝ ꯇꯥꯏꯝ ꯅ꯭ꯌꯨꯁ ꯃꯤꯠꯌꯦꯡ ꯇꯥꯕꯤꯔꯝꯂꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯃꯦꯔꯥ ꯆꯥꯎꯔꯦꯟ ꯍꯧꯕꯅ ꯂꯥꯛꯄꯗ ꯃꯅꯤꯄꯨꯔꯒꯤ ꯒꯚꯔꯅꯔ ꯂꯛꯁꯃꯟ ꯄ꯭ꯔꯁꯥꯗ ꯑꯥꯆꯥꯔꯌ ꯑꯃꯁꯨꯡ ꯃꯅꯤꯄꯨꯔꯒꯤ ꯁꯤꯑꯦꯝ ꯑꯦꯟ ꯕꯤꯔꯦꯟꯅ ꯃꯤꯌꯥꯝꯗ ꯌꯥꯏꯐ ꯄꯥꯎꯖꯦꯜ ꯄꯤꯔꯛꯂꯤ꯫ ꯒꯚꯔꯅꯔ ꯂꯛꯁꯃꯟ ꯄ꯭ꯔꯁꯥꯗ ꯑꯥꯆꯥꯔꯌꯅ ꯍꯥꯏ, ꯃꯅꯤꯄꯨꯔꯗ ꯈꯨꯟꯗꯥꯔꯤꯕ ꯐꯨꯔꯨꯞꯁꯤꯡꯒꯤ ꯃꯔꯛꯇ ꯑꯄꯨꯟꯕ ꯑꯃꯁꯨꯡ ꯑꯃꯠꯇ ꯑꯣꯏꯕꯒꯤ ꯁꯛꯇꯝ ꯁꯥꯒꯠꯂꯤꯕ ꯅꯥꯠꯀꯤ ꯀꯨꯝꯍꯩ ꯃꯦꯔꯥ ꯆꯥꯎꯔꯦꯟ ꯍꯧꯕ ꯑꯁꯤ ꯃꯦꯔꯥ ꯊꯥꯅ ꯂꯥꯛꯄꯗ ꯆꯍꯤ ꯈꯨꯗꯤꯡꯒꯤ ꯄꯥꯡꯊꯣꯛꯂꯤ꯫ ꯃꯩꯍꯧꯔꯣꯜꯗꯒꯤ ꯄꯥꯡꯊꯣꯛꯇꯨꯅ ꯂꯥꯛꯄ ꯀꯨꯝꯍꯩ ꯑꯁꯤ ꯉꯁꯤ ꯐꯥꯎꯕ ꯃꯨꯠꯄ ꯅꯥꯏꯗꯅ ꯂꯩꯔꯦ ꯑꯃꯁꯨꯡ ꯁ꯭ꯇꯦꯠ ꯑꯁꯤꯒꯤ ꯑꯄꯨꯟꯕ ꯑꯃꯗꯤ ꯑꯃꯠꯇꯒꯤ ꯑꯣꯏꯕꯒꯤ ꯁꯛꯇꯝ ꯁꯥꯒꯠꯄ ꯑꯣꯏꯔꯦ꯫ ꯐꯨꯔꯨꯞ ꯀꯌꯥ ꯂꯩꯕ ꯃꯅꯤꯄꯨꯔꯒꯤ ꯈꯨꯟꯅꯥꯏ ꯑꯁꯤꯗ ꯄꯨꯟꯅ ꯍꯤꯡꯃꯤꯟꯅꯕꯒꯤ ꯆꯠꯅꯕꯤ ꯑꯗꯨ ꯆꯦꯠꯁꯤꯟꯍꯟꯕꯒ ꯂꯣꯏꯅꯅ ꯀꯨꯝꯍꯩ ꯑꯁꯤ ꯃꯤꯌꯥꯝꯅ ꯄꯥꯡꯊꯣꯛꯄꯅꯤ ꯍꯥꯏꯅ ꯒꯚꯔꯅꯔꯅ ꯑꯄꯤꯜ ꯇꯧꯔꯛꯂꯤ꯫ ꯀꯨꯝꯍꯩ ꯑꯁꯤꯅ ꯑꯄꯨꯟꯕ ꯑꯃꯠꯇ ꯑꯣꯏꯅ ꯑꯃꯁꯨꯡ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯋꯥꯈꯜ ꯇꯥꯅꯕꯒꯤ ꯋꯥꯈꯜꯂꯣꯟ ꯍꯦꯟꯅ ꯆꯦꯠꯁꯤꯟꯍꯟꯗꯨꯅ ꯁ꯭ꯇꯦꯠ ꯑꯁꯤ ꯇꯪꯗꯨ ꯂꯩꯇꯥꯕ ꯑꯃꯗꯤ ꯅꯨꯡꯉꯥꯏ ꯌꯥꯏꯐꯕ ꯄꯨꯔꯛꯄ ꯑꯣꯏꯔꯁꯅꯨ ꯍꯥꯏꯔꯤ꯫ ꯆꯤꯐ ꯃꯤꯅꯤꯁꯇꯔ ꯑꯦꯟ ꯕꯤꯔꯦꯟꯅ ꯍꯥꯏ, ꯃꯦꯔꯥ ꯆꯥꯎꯔꯦꯟ ꯍꯧꯕ ꯀꯨꯝꯍꯩ ꯑꯁꯤ ꯃꯩꯇꯩ ꯂꯨꯅꯔ ꯀꯦꯂꯦꯟꯗꯔꯒꯤ ꯇꯔꯦꯠꯁꯨꯕ ꯊꯥ ꯃꯦꯔꯥ ꯊꯥꯗ ꯄꯥꯡꯊꯣꯛꯇꯨꯅ ꯂꯥꯛꯂꯤ꯫ ꯀꯨꯝꯍꯩ ꯑꯁꯤ ꯐꯨꯔꯨꯞ ꯄꯨꯝꯕꯒꯤ ꯃꯔꯛꯇ ꯑꯄꯨꯟꯕ ꯉꯥꯛꯅꯅꯕ ꯑꯃꯗꯤ ꯄ꯭ꯔꯣꯃꯣꯠ ꯇꯧꯅꯅꯕ ꯋꯥꯈꯜꯂꯣꯟꯗ ꯄꯥꯡꯊꯣꯛꯏ꯫ ꯉꯁꯤ ꯑꯩꯈꯣꯏꯒꯤ ꯁ꯭ꯇꯦꯠ ꯑꯁꯤꯗ ꯐꯠꯇꯕ ꯋꯥꯈꯜꯂꯣꯟꯗ ꯊꯕꯛ ꯇꯧꯕ ꯀꯥꯡꯂꯨꯞ ꯈꯔꯅ ꯇꯣꯉꯥꯟ ꯇꯣꯉꯥꯟꯕ ꯐꯨꯔꯨꯞꯁꯤꯡꯒꯤ ꯃꯔꯛꯇ ꯐꯠꯇꯕ ꯑꯃꯗꯤ ꯌꯦꯡꯊꯤꯅꯅꯕ ꯁꯥꯒꯠꯇꯨꯅ ꯌꯥꯝꯅ ꯂꯨꯕ ꯇꯥꯡꯀꯛ ꯑꯃ ꯃꯥꯌꯣꯛꯅꯔꯦ꯫ ꯃꯦꯔꯥ ꯊꯥꯅ ꯂꯥꯛꯄꯗ ꯆꯤꯡ ꯑꯃꯁꯨꯡ ꯇꯝꯗ ꯂꯩꯔꯤꯕ ꯃꯤꯑꯣꯏꯁꯤꯡꯒꯤ ꯃꯔꯛꯇ ꯃꯩꯍꯧꯔꯣꯜꯗꯒꯤ ꯂꯩꯔꯛꯂꯤꯕ ꯅꯨꯡꯁꯤꯕ ꯑꯃꯗꯤ ꯃꯆꯤꯟ ꯃꯅꯥꯎ ꯑꯣꯏꯕꯒꯤ ꯃꯔꯤ ꯑꯗꯨ ꯆꯦꯠꯁꯤꯜꯂꯤ꯫ ꯃꯅꯤꯄꯨꯔꯗ ꯙꯔꯃꯒꯤ ꯆꯠꯅꯕꯤ ꯑꯃ ꯑꯣꯏꯅ ꯃꯦꯔꯥ ꯆꯥꯎꯔꯦꯜ ꯍꯧꯕꯒꯤ ꯊꯧꯔꯝ ꯄꯥꯡꯊꯣꯛꯂꯤ꯫ ꯆꯍꯤ ꯈꯨꯗꯤꯡꯒꯤ ꯃꯦꯔꯥꯒꯤ ꯅꯣꯡꯃ ꯄꯥꯟꯕ ꯑꯁꯤꯕꯨ ꯃꯦꯔꯥ ꯆꯥꯎꯔꯦꯜ ꯍꯧꯕ ꯍꯥꯏꯅ ꯄꯥꯡꯊꯣꯛꯅꯗꯨꯅ ꯂꯥꯛꯂꯤ꯫ ꯃꯄꯨꯡ ꯑꯣꯏꯕ ꯊꯧꯔꯝ ꯂꯥꯏꯅꯤꯡꯊꯧ ꯁꯅꯥꯃꯍꯤ ꯇꯦꯝꯄꯜ ꯕꯣꯔꯗꯅ ꯁꯤꯟꯗꯨꯅ ꯏꯝꯐꯥꯜꯒꯤ ꯏꯇꯤꯍꯥꯁꯤꯛ ꯑꯣꯏꯔꯕ ꯀꯪꯂꯥꯗ ꯉꯁꯤ ꯑꯌꯨꯛ ꯄꯥꯡꯊꯣꯛꯈꯤ꯫ ꯊꯧꯔꯝꯒꯤ ꯁꯔꯨꯛ ꯑꯃ ꯑꯣꯏꯅ ꯂꯩꯁꯦꯝꯕ ꯁꯅꯥꯖꯥꯎꯕꯅ ꯂꯨꯆꯤꯡꯗꯨꯅ ꯕꯣꯔꯗꯀꯤ ꯃꯦꯝꯕꯔꯁꯤꯡ ꯑꯃꯗꯤ ꯑꯃꯥꯏꯕ ꯑꯃꯥꯏꯕꯤꯁꯤꯡꯒ ꯂꯣꯏꯅꯅ ꯃꯤꯌꯥꯝꯒꯤ ꯈꯣꯡꯆꯠ ꯑꯃ ꯆꯠꯈꯤ꯫ ꯈꯣꯡꯆꯠ ꯑꯗꯨ ꯏꯝꯐꯥꯜꯒꯤ ꯍꯌꯤꯡ ꯈꯣꯡꯕꯥꯜꯗ ꯂꯩꯕ ꯂꯥꯏꯅꯤꯡꯊꯧ ꯁꯅꯥꯃꯍꯤ ꯂꯥꯏꯁꯪꯗꯒꯤ ꯍꯧꯔꯒ ꯏꯝꯐꯥꯜꯒꯤ ꯀꯩꯁꯥꯝꯄꯥꯠ, ꯀꯥꯡꯉꯕꯝ ꯂꯩꯀꯥꯏ, ꯋꯥꯍꯦꯡꯕꯝ ꯂꯩꯀꯥꯏ, ꯎꯔꯤꯄꯣꯛ ꯑꯃꯁꯨꯡ ꯈ꯭ꯋꯥꯏꯔꯝꯕꯟ ꯀꯩꯊꯦꯜ ꯑꯍꯨꯝ ꯐꯥꯎꯗꯨꯅ ꯆꯠꯂꯒ ꯀꯪꯂꯥꯗ ꯄꯟꯊꯨꯡꯐꯝ ꯑꯣꯏꯒꯅꯤ ꯍꯥꯏ꯫ ꯀꯪꯂꯥꯗ ꯂꯥꯏꯒꯤ ꯊꯧꯔꯝꯁꯤꯡ ꯄꯥꯡꯊꯣꯛꯈꯤ꯫ ꯂꯣꯏ ꯍꯥꯞꯆꯟꯕꯤꯈꯣ꯫ ꯅꯨꯃꯤꯠ 6ꯅꯤ ꯆꯨꯞꯅ ꯀꯨꯀꯤ ꯃꯤꯂꯤꯇꯦꯟꯠꯁꯤꯡꯒꯤ ꯀꯁꯇꯗꯤꯗ ꯃꯩꯇꯩ ꯅꯍꯥ ꯑꯅꯤ, ꯑꯣꯏꯅꯥꯝ ꯊꯣꯏꯊꯣꯏ, ꯆꯍꯤ 22, ꯑꯄꯣꯛꯄ ꯌꯥꯏꯃ, ꯊꯧꯕꯥꯜ ꯂꯩꯁꯥꯡꯊꯦꯝ ꯑꯋꯥꯡ ꯂꯩꯀꯥꯏ, ꯑꯃꯁꯨꯡ ꯊꯣꯛꯆꯣꯝ ꯊꯣꯏꯊꯣꯏꯕ, ꯆꯍꯤ 25, ꯑꯄꯣꯛꯄ ꯏꯕꯣꯇꯣꯝꯕꯤ, ꯊꯧꯕꯥꯜ ꯈꯦꯛꯃꯟ ꯋꯥꯡꯃ ꯇꯥꯕ ꯃꯅꯤꯡ ꯂꯩꯀꯥꯏ, ꯐꯥꯖꯤꯟꯗꯨꯅ ꯊꯝꯂꯨꯔꯕ ꯃꯇꯨꯡ ꯉꯁꯤ ꯑꯌꯨꯛ ꯄꯨꯡ 6ꯔꯣꯝ ꯇꯥꯔꯛꯄꯗ ꯀꯥꯡꯄꯣꯛꯄꯤ ꯗꯤꯁꯇ꯭ꯔꯤꯛꯀꯤ SPꯗ ꯇꯦꯛꯇ ꯀꯥꯏꯗꯅ ꯁꯤꯟꯅꯔꯛꯈ꯭ꯔꯦ꯫ ꯍꯤꯔꯝ ꯑꯁꯤꯒꯤ ꯃꯇꯥꯡꯗ Committee on Tribal Unity, CoTU, Kangpokpi Sadar ꯍꯤꯜꯒꯤ ꯁ꯭ꯄꯣꯛꯁꯄꯔꯁꯟ ꯀꯥꯏꯄꯨ ꯁꯤꯜꯍꯧꯅ ꯐꯣꯡꯗꯣꯔꯛꯈꯤꯕꯗ, ꯃꯩꯇꯩ ꯅꯍꯥ ꯑꯅꯤ ꯑꯁꯤ ꯀꯨꯀꯤ ꯚꯣꯂꯨꯟꯇꯤꯌꯔꯁꯤꯡꯅ ꯀꯥꯡꯄꯣꯛꯄꯤ ꯑꯦꯔꯤꯌꯥꯗ ꯆꯪꯁꯤꯜꯂꯛꯄꯗꯒꯤ ꯐꯥꯖꯤꯟꯗꯨꯅ ꯊꯝꯂꯨꯔꯕ ꯃꯇꯨꯡ, ꯃꯈꯣꯏ ꯃꯤꯆꯝꯅꯤ ꯍꯥꯏꯅ ꯈꯪꯂꯛꯄꯒ ꯂꯣꯏꯅꯅ ꯀꯣꯇꯨꯒꯤ ꯚꯣꯂꯨꯟꯇꯤꯌꯔꯁꯤꯡꯅ ꯌꯥꯝꯅ ꯀꯟꯅ ꯍꯣꯠꯅꯗꯨꯅ ꯃꯈꯣꯏ ꯑꯅꯤ ꯑꯁꯤꯕꯨ ꯅꯨꯃꯤꯠ ꯈꯔꯅꯤ ꯊꯤꯔꯕ ꯃꯇꯨꯡ ꯀꯁꯇꯗꯤꯗ ꯊꯝꯂꯛꯈꯤꯕꯅꯤ꯫ ꯀꯣꯇꯨꯒꯤ ꯃꯤꯌꯥꯝꯗ ꯊꯝꯈꯤꯕ ꯋꯥꯐꯝ ꯉꯁꯤꯗꯤ ꯊꯕꯛꯇ ꯑꯣꯟꯊꯣꯛꯇꯨꯅ ꯃꯩꯇꯩ ꯅꯍꯥ ꯑꯅꯤ ꯑꯁꯤ ꯑꯁꯥꯝ ꯔꯥꯏꯐꯜꯁꯤꯡꯒꯤ ꯃꯃꯥꯡꯗ SP ꯀꯥꯡꯄꯣꯛꯄꯤꯗ ꯉꯁꯤ ꯑꯌꯨꯛ ꯇꯦꯛꯇ ꯀꯥꯏꯗꯅ ꯁꯤꯟꯅꯈ꯭ꯔꯦ ꯍꯥꯏꯅ ꯐꯣꯡꯗꯣꯔꯛꯂꯤ꯫ ꯑꯃꯔꯣꯝꯗ, ꯉꯁꯤ ꯀꯨꯀꯤꯁꯤꯡꯒꯤ ꯀꯁꯇꯗꯤꯗꯒꯤ ꯊꯥꯗꯣꯔꯛꯂꯕ ꯑꯣꯏꯅꯥꯝ ꯊꯣꯏꯊꯣꯏ ꯑꯃꯁꯨꯡ ꯊꯣꯛꯆꯣꯝ ꯊꯣꯏꯊꯣꯏꯕꯅ ꯉꯁꯤ ꯑꯌꯨꯛ ꯃꯈꯣꯏ ꯑꯅꯤꯕꯨ ꯊꯥꯗꯣꯔꯛꯂꯝꯗꯥꯏꯗ SP ꯀꯥꯡꯄꯣꯛꯄꯤꯒꯤ ꯃꯃꯥꯡꯗ ꯃꯈꯣꯏꯅ ꯀꯨꯀꯤꯁꯤꯡꯒꯤ ꯀꯁꯇꯗꯤꯗ ꯂꯩꯔꯤꯉꯩꯗ ꯀꯔꯤꯒꯨꯝꯕ ꯃꯈꯜ ꯑꯃꯠꯇꯒꯤ ꯑꯣꯠ ꯅꯩꯕ ꯇꯧꯕ ꯂꯩꯈꯤꯗꯦ ꯑꯃꯗꯤ ꯃꯈꯣꯏ ꯑꯅꯤꯕꯨ ꯌꯥꯝꯅ ꯅꯨꯡꯉꯥꯏꯅ ꯃꯈꯣꯏꯒꯤ ꯀꯁꯇꯗꯤꯗ ꯊꯝꯃꯤ ꯍꯥꯏꯅ ꯐꯣꯡꯗꯣꯛꯈꯤꯕ ꯁꯣꯁꯤꯌꯦꯜ ꯃꯦꯗꯤꯌꯥꯗ ꯊꯥꯒꯠꯂꯛꯈꯤꯕ ꯚꯤꯗꯤꯑꯣ ꯑꯃ ꯉꯁꯤ ꯑꯌꯨꯛ ꯚꯥꯏꯔꯦꯜ ꯑꯣꯏꯕ ꯃꯤꯌꯥꯝꯅ ꯎꯕ ꯐꯪꯈꯤ꯫ ꯄꯟꯕ ꯌꯥꯏ, ꯁꯦꯞꯇꯦꯝꯕꯔꯒꯤ ꯇꯥꯡ 27ꯇ ꯅꯍꯥ ꯑꯍꯨꯝ ꯅꯤꯉꯣꯝꯕꯝ ꯖꯣꯟꯁꯟ, ꯆꯍꯤ 22, ꯑꯄꯣꯛꯄ ꯁꯟꯖꯣꯏ, ꯊꯧꯕꯥꯜ ꯈꯦꯛꯃꯟ ꯃꯅꯤꯡ ꯂꯩꯀꯥꯏ, ꯑꯣꯏꯅꯥꯝ ꯊꯣꯏꯊꯣꯏ, ꯆꯍꯤ 22, ꯑꯄꯣꯛꯄ ꯌꯥꯏꯃ, ꯊꯧꯕꯥꯜ ꯂꯩꯁꯥꯡꯊꯦꯝ ꯑꯋꯥꯡ ꯂꯩꯀꯥꯏ ꯑꯃꯁꯨꯡ ꯊꯣꯛꯆꯣꯝ ꯊꯣꯏꯊꯣꯏꯕ, ꯆꯍꯤ 25, ꯑꯄꯣꯛꯄ ꯏꯕꯣꯇꯣꯝꯕꯤ, ꯊꯧꯕꯥꯜ ꯈꯦꯛꯃꯟ ꯋꯥꯡꯃ ꯇꯥꯕ ꯃꯅꯤꯡ ꯂꯩꯀꯥꯏꯅ ꯄꯨꯟꯅ ꯔꯣꯌꯦꯜ ꯏꯟꯐꯤꯜ ꯃꯣꯇꯣꯔꯁꯥꯏꯀꯜ MN0G 3920 ꯇꯣꯡꯗꯨꯅ ꯀꯩꯊꯦꯜꯃꯥꯟꯕꯤꯗ Staff Selection Commission General Duty Recruitment ꯌꯥꯎꯕ ꯆꯠꯈꯤꯕꯅꯤ꯫ ꯑꯗꯨꯒ ꯅꯤꯉꯣꯝꯕꯝ ꯖꯣꯟꯁꯟꯕꯨꯅ ꯀꯨꯀꯤ ꯃꯤꯂꯤꯇꯦꯟꯠꯁꯤꯡ ꯑꯗꯨꯅ ꯊꯥꯗꯣꯔꯛꯂꯕ ꯃꯇꯨꯡ ꯑꯁꯥꯝ ꯔꯥꯏꯐꯜꯁꯅ ꯔꯦꯁꯀ꯭ꯌꯨ ꯇꯧꯗꯨꯅ ꯄꯨꯂꯤꯁꯇ ꯁꯤꯟꯅꯔꯝꯂꯕ ꯃꯇꯨꯡ ꯏꯃꯨꯡ ꯃꯅꯨꯡꯗ ꯁꯤꯟꯅꯔꯛꯈꯤꯕꯅꯤ꯫ ꯑꯃꯗꯤ ꯑꯣꯏꯅꯥꯝ ꯊꯣꯏꯊꯣꯏ ꯑꯃꯁꯨꯡ ꯊꯣꯛꯆꯣꯝ ꯊꯣꯏꯊꯣꯏꯕꯅ ꯑꯅꯤꯅ ꯀꯤꯗꯅꯦꯄꯔꯁꯤꯡꯅ ꯐꯥꯖꯤꯟꯗꯨꯅ ꯊꯤꯕ ꯈꯪꯗꯅ ꯂꯩꯔꯛꯈꯤꯕꯅꯤ꯫ ꯃꯇꯨꯡ ꯇꯥꯔꯛꯄꯗ Joint Action Committee for Safe Releasing of Two Captive Students by Kuki Terroristꯅ ꯅꯍꯥ ꯑꯅꯤ ꯑꯁꯤꯕꯨ ꯇꯦꯛꯇ ꯀꯥꯏꯗꯅ ꯊꯥꯗꯣꯔꯛꯅꯕ ꯃꯈꯜ ꯃꯈꯥ ꯀꯌꯥꯒꯤ ꯈꯣꯡꯖꯪ ꯆꯪꯁꯤꯟꯗꯨꯅ ꯂꯥꯛꯈꯤꯕꯒ ꯂꯣꯏꯅꯅ ꯆꯤꯐ ꯃꯤꯅꯤꯁꯇꯔꯅ JACꯗ ꯄꯤꯈꯤꯕ ꯊꯥꯖꯕꯁꯤꯡ ꯀꯥꯏꯔꯛꯄꯗꯒꯤ ꯍꯧꯈꯤꯕ ꯑꯣꯛꯇꯣꯕꯔꯒꯤ ꯇꯥꯡ 1ꯗꯒꯤ ꯊꯧꯕꯥꯜ ꯗꯤꯁꯇ꯭ꯔꯤꯛꯇ ꯄꯨꯡ 48ꯒꯤ ꯕꯟ ꯀꯧꯔꯕ ꯃꯇꯨꯡ ꯕꯟ ꯑꯁꯤ ꯃꯅꯤꯄꯨꯔ ꯄꯨꯝꯕꯒꯤ ꯑꯣꯏꯅ ꯑꯣꯟꯊꯣꯛꯈꯤ꯫ ꯉꯔꯥꯡ ꯕꯟꯅ ꯃꯔꯝ ꯑꯣꯏꯔꯒ ꯃꯤꯌꯥꯝꯒꯤ ꯄꯨꯟꯁꯤꯗ ꯌꯥꯝꯅ ꯆꯥꯎꯅ ꯑꯀꯥꯏꯕꯁꯨ ꯄꯤꯈꯤ꯫ ꯇꯣꯉꯥꯟ ꯇꯣꯉꯥꯟꯕ ꯃꯩꯔꯥ ꯄꯥꯏꯕꯤ ꯂꯨꯞꯁꯤꯡ ꯑꯃꯗꯤ ꯁꯣꯁꯤꯌꯦꯜ ꯑꯣꯔꯒꯅꯥꯏꯖꯦꯁꯟꯁꯤꯡꯅ ꯀꯨꯀꯤꯁꯤꯡꯅ ꯐꯥꯖꯤꯟꯈꯤꯕ ꯅꯍꯥ ꯑꯁꯤꯕꯨ ꯇꯦꯛꯇ ꯀꯥꯏꯗꯅ ꯊꯥꯗꯣꯛꯄꯤꯅꯕ ꯑꯄꯤꯜ ꯇꯧꯗꯨꯅ ꯂꯥꯛꯈꯤꯕꯒ ꯂꯣꯏꯅꯅ ꯀꯔꯤꯒꯨꯝꯕ ꯅꯍꯥ ꯑꯁꯤꯗ ꯐꯠꯇ ꯅꯨꯡꯗ ꯊꯣꯛꯂꯕꯗꯤ ꯑꯀꯟꯕ ꯈꯣꯡꯖꯪꯁꯤꯡ ꯆꯪꯁꯤꯟꯅꯕ ꯑꯦꯄꯦꯛꯁ ꯑꯣꯏꯕ CSOꯁꯤꯡꯅ ꯁꯦꯝ ꯁꯥꯕ ꯍꯧꯈꯤꯕ ꯂꯩꯈ꯭ꯔꯕꯅꯤ꯫ ꯃꯩꯇꯩ ꯏꯅꯥꯠ ꯂꯥꯏꯅꯤꯡꯕꯨ ꯑꯃꯨꯛ ꯍꯟꯅ ꯍꯟꯖꯤꯜꯂꯛꯇꯨꯅ ꯑꯃꯠꯇ ꯑꯣꯏꯕꯒꯤ ꯑꯄꯨꯟꯕ ꯄꯥꯡꯒꯜ ꯑꯃ ꯁꯦꯝꯒꯠꯃꯤꯟꯅꯅꯕ ꯄꯥꯟꯗꯝꯗ ꯑꯔꯥꯝꯕꯥꯏ ꯇꯦꯡꯒꯣꯜ ꯌꯨꯅꯤꯠ 26 ꯀꯛꯆꯤꯡꯅ ꯆꯠꯊꯔꯛꯄ ꯅꯣꯡꯃ ꯄꯥꯟꯕ ꯂꯥꯏꯕꯨꯡ ꯀꯥꯕꯒꯤ ꯊꯧꯔꯝ ꯉꯁꯤ ꯀꯛꯆꯤꯡ ꯈꯨꯂꯦꯟ ꯏꯕꯨꯙꯧ ꯈꯝꯂꯥꯡꯕ ꯂꯩꯀꯣꯜꯗ ꯄꯥꯡꯊꯣꯛꯈ꯭ꯔꯦ꯫ ꯂꯥꯏꯕꯨꯡ ꯀꯥꯕꯒꯤ ꯊꯧꯔꯝ ꯑꯗꯨꯗ ꯔꯣꯕꯤꯟ ꯃꯉꯥꯡ ꯈ꯭ꯋꯥꯏꯔꯥꯛꯄꯝ, ꯄꯕ꯭ꯂꯤꯛ ꯔꯤꯂꯦꯁꯟ ꯑꯣꯐꯤꯁꯔ, PRO, Arambai ꯇꯦꯡꯒꯣꯜꯒꯤ ꯖꯦꯅꯔꯦꯜ ꯍꯦꯗꯀ꯭ꯋꯥꯔꯇꯔ, ꯅꯥꯎꯔꯦꯝ ꯔꯥꯖꯦꯟ ꯃꯉꯥꯡꯆꯥ, ꯊꯧꯕꯨꯔꯦꯜ ꯁꯅꯥꯃꯍꯤ ꯂꯥꯏꯅꯤꯡ ꯁꯂꯥꯏ ꯀꯛꯆꯤꯡ ꯑꯃꯁꯨꯡ ꯃꯣꯏꯔꯥꯡꯊꯦꯝ ꯕ꯭ꯔꯣꯖꯦꯅꯥ, ꯍꯥꯟꯅ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯚꯥꯏꯁ ꯆꯦꯌꯔꯃꯦꯟ ꯑꯣꯏꯔꯝꯕ ꯃꯤꯑꯣꯏ ꯑꯍꯨꯝꯅ ꯃꯤꯊꯨꯡꯂꯦꯟꯁꯤꯡ ꯑꯣꯏꯗꯨꯅ ꯃꯤꯌꯥꯝꯗ ꯋꯥ ꯉꯥꯡꯈꯤ꯫ ꯉꯁꯤꯒꯤ ꯊꯧꯔꯝꯒꯤ ꯃꯇꯥꯡꯗ ꯔꯣꯕꯤꯟ ꯃꯉꯥꯡ ꯈ꯭ꯋꯥꯏꯔꯥꯛꯄꯝ, PRO, Arambai ꯇꯦꯡꯒꯣꯜꯒꯤ ꯖꯦꯅꯔꯦꯜ ꯍꯦꯗꯀ꯭ꯋꯥꯔꯇꯔꯅ ꯍꯥꯏ, ꯑꯩꯈꯣꯏ ꯃꯩꯇꯩꯁꯤꯡ ꯑꯁꯤ ꯑꯃꯒ ꯑꯃꯒ ꯄꯨꯟꯁꯤꯟꯅꯗꯨꯅ ꯍꯧꯔꯛꯂꯤꯕ ꯏꯆꯥ ꯏꯁꯨꯁꯤꯡꯒꯤꯗꯃꯛ ꯏꯔꯩꯕꯥꯛ ꯏꯔꯝꯗꯝ ꯑꯁꯤ ꯀꯟꯃꯤꯟꯅꯔꯝꯕ ꯇꯉꯥꯏ ꯐꯗꯕ ꯂꯩꯔꯦ꯫ ꯑꯩꯈꯣꯏꯒꯤ ꯑꯄꯨꯟꯕꯒꯤ ꯁꯛꯇꯝ ꯑꯗꯨ ꯁꯥꯒꯠꯃꯤꯟꯅꯕ ꯑꯩꯈꯣꯏꯅ ꯂꯥꯏꯕꯨꯡ ꯀꯥꯕ ꯅꯠꯇ꯭ꯔꯒ ꯈꯟꯅ ꯅꯩꯅꯕꯒꯤ ꯃꯤꯐꯝ ꯄꯥꯡꯊꯣꯛꯄ ꯑꯁꯤ ꯌꯥꯝꯅꯃꯛ ꯃꯔꯨ ꯑꯣꯏ ꯍꯥꯏꯅꯁꯨ ꯐꯣꯡꯗꯣꯛꯈꯤ꯫ ꯊꯧꯔꯝꯒꯤ ꯃꯇꯥꯡꯗ ꯅꯥꯎꯔꯦꯝ ꯔꯥꯖꯦꯟ ꯃꯉꯥꯡꯆꯥꯅ ꯍꯥꯏ, ꯑꯩꯈꯣꯏꯒꯤ ꯏꯅꯥꯠ ꯂꯥꯏꯅꯤꯡ ꯃꯥꯡꯊꯔꯛꯄꯅ ꯑꯩꯈꯣꯏꯅ ꯉꯁꯤ ꯑꯋꯥꯕ ꯈꯨꯗꯣꯡꯊꯤꯕ ꯑꯁꯤ ꯃꯥꯌꯣꯛꯅꯔꯤꯕꯅꯤ꯫ ꯃꯔꯝ ꯑꯁꯤꯅ ꯑꯩꯈꯣꯏꯅ ꯑꯩꯈꯣꯏꯒꯤ ꯏꯅꯥꯠ ꯂꯥꯏꯅꯤꯡꯗ ꯍꯟꯖꯤꯟꯍꯟꯗꯨꯅ ꯑꯩꯈꯣꯏꯒꯤ ꯑꯄꯨꯟꯕ ꯑꯃ ꯁꯥꯒꯠꯃꯤꯟꯅꯗꯨꯅ ꯑꯄꯨꯟꯕꯒꯤ ꯊꯧꯅꯥ ꯑꯗꯨ ꯎꯠꯃꯤꯟꯅꯅꯕ ꯃꯇꯝ ꯑꯣꯏꯔꯦ꯫ ꯑꯩꯈꯣꯏꯒꯤ ꯏꯅꯥꯠ ꯂꯥꯏꯅꯤꯡꯒ ꯃꯥꯡꯈ꯭ꯔꯕꯗꯤ ꯑꯩꯈꯣꯏꯒꯤ ꯏꯐꯨꯔꯨꯞꯁꯨ ꯃꯥꯡꯈꯤꯕ ꯇꯥꯕꯅꯤ꯫ ꯏꯐꯨꯔꯨꯞꯄꯨ ꯀꯟꯖꯅꯅꯕ ꯑꯩꯈꯣꯏꯒꯤ ꯏꯄꯥ ꯏꯄꯨꯒꯤ ꯂꯥꯏꯅꯤꯡ ꯂꯤꯛꯂꯝꯗ ꯍꯟꯖꯤꯟꯃꯤꯟꯅꯔꯁꯤ ꯍꯥꯏꯅ ꯐꯣꯡꯗꯣꯛꯈꯤ꯫ PHEDꯒꯤ ꯏꯝꯐꯥꯜ ꯁꯤꯋꯦꯖ ꯄ꯭ꯔꯣꯖꯦꯛꯀꯤ ꯂꯝꯐꯦꯜ ꯀꯣꯝꯕꯤꯔꯩ ꯀꯩꯊꯦꯜ ꯃꯅꯥꯛꯇ ꯃꯦꯟꯍꯣꯜꯗ ꯄꯥꯏꯞ ꯁꯦꯡꯕ ꯀꯨꯝꯈꯤꯕ ꯁꯤꯟꯃꯤ ꯑꯅꯤ ꯁꯤꯅ ꯐꯪꯂꯦ꯫ ꯄꯥꯎ ꯑꯃꯒꯤ ꯃꯇꯨꯡ ꯏꯟꯅ, ꯁꯤꯟꯃꯤ ꯑꯅꯤ ꯂꯩꯈꯤꯗꯕꯒꯤ ꯊꯧꯗꯣꯛ ꯑꯗꯨ ꯉꯔꯥꯡ ꯅꯨꯡꯗꯥꯡ ꯄꯨꯡ 10 ꯔꯣꯝ ꯇꯥꯕꯗ ꯊꯣꯛꯈꯤꯕꯅꯤ ꯍꯥꯏꯔꯤ꯫ ꯂꯩꯈꯤꯗ꯭ꯔꯕ ꯁꯤꯟꯃꯤ ꯑꯅꯤ ꯑꯗꯨꯒꯤ ꯃꯃꯤꯡ ꯅꯍꯥꯛꯄꯝ ꯑꯕꯣꯏ, ꯆꯍꯤ 36, ꯑꯄꯣꯛꯄ ꯈꯣꯃꯩ ꯁꯂꯥꯝ ꯑꯃꯁꯨꯡ ꯊꯥꯡꯖꯝ ꯏꯅꯥꯎꯕ, ꯆꯍꯤ 36, ꯑꯄꯣꯛꯄ ꯁꯤꯂꯦꯡꯕ ꯍꯩꯉꯥꯡꯕꯣꯛꯄꯤꯗꯒꯤꯅꯤ ꯍꯥꯏꯔꯤ꯫ ꯃꯈꯣꯏ ꯎꯔꯤꯄꯣꯛ ꯀꯦꯟꯇꯤꯟ ꯔꯤꯝꯁ ꯔꯣꯗ ꯇꯥꯕ ꯂꯝꯕꯤꯗ ꯄꯥꯏꯈꯠꯂꯛꯂꯤꯕ ꯁꯤꯋꯦꯖ ꯄ꯭ꯔꯣꯖꯦꯛꯀꯤ ꯀꯣꯝꯕꯤꯔꯩ ꯀꯩꯊꯦꯜ ꯃꯃꯥꯡꯗ ꯂꯩꯔꯤꯕ ꯃꯦꯟꯍꯣꯜꯗ ꯄꯥꯏꯞ ꯁꯦꯡꯕꯗ ꯂꯥꯏꯕꯛ ꯊꯤꯕ ꯊꯧꯗꯣꯛ ꯑꯁꯤ ꯊꯣꯛꯈꯤꯕꯅꯤ ꯍꯥꯏꯔꯤ꯫ ꯃꯅꯤꯄꯨꯔ ꯐꯥꯌꯔ ꯁꯔꯚꯤꯁꯀꯤ ꯗꯤꯔꯦꯛꯇꯔ L ꯅꯕꯆꯟꯗ꯭ꯔ ꯁꯤꯡꯅ ꯃꯁꯥꯃꯛꯅ ꯂꯨꯆꯤꯡꯗꯨꯅ ꯆꯠꯈꯤꯕ ꯐꯥꯌꯔ ꯁꯔꯚꯤꯁꯀꯤ ꯇꯤꯝ ꯑꯃꯅ ꯃꯅꯤꯄꯨꯔ ꯄꯨꯂꯤꯁꯀꯤ ꯃꯇꯦꯡꯒ ꯂꯣꯏꯅꯅ ꯑꯕꯣꯏ ꯑꯃꯁꯨꯡ ꯏꯅꯥꯎꯕꯕꯨ ꯄꯥꯏꯞ ꯃꯅꯨꯡꯗꯒꯤ ꯂꯧꯈꯠꯂꯒ ꯔꯤꯝꯁ ꯍꯣꯁꯄꯤꯇꯥꯜꯗ ꯄꯨꯈꯠꯈꯤ꯫ ꯑꯗꯨꯕꯨ ꯂꯥꯏꯀꯠꯅꯕ ꯅꯪꯗꯅ ꯂꯩꯈꯤꯗꯕꯅꯤ ꯍꯥꯏꯔꯤ꯫ 70ꯁꯨꯕ ꯋꯥꯏꯜꯗꯂꯥꯏꯐ ꯋꯤꯛ 2024ꯒ ꯃꯔꯤ ꯂꯩꯅꯅ Wildlife Conservation Through Coexistence ꯍꯥꯏꯕ ꯊꯤꯝꯗ ꯋꯥꯏꯜꯗꯂꯥꯏꯐ ꯋꯤꯛ ꯔꯦꯂꯤ ꯑꯃ ꯕꯤꯁꯅꯨꯄꯨꯔ Forest Division, Forest Department, Government of ꯃꯅꯤꯄꯨꯔꯅ ꯁꯤꯟꯗꯨꯅ ꯕꯤꯁꯅꯨꯄꯨꯔꯗ ꯉꯁꯤ ꯄꯥꯡꯊꯣꯛꯈ꯭ꯔꯦ꯫ ꯕꯤꯁꯅꯨꯄꯨꯔꯗ ꯂꯩꯕ ꯇꯣꯉꯥꯟ ꯇꯣꯉꯥꯟꯕ ꯃꯍꯩꯂꯣꯏꯁꯪꯁꯤꯡꯒꯤ ꯃꯍꯩꯔꯣꯏꯁꯤꯡꯅ ꯁꯔꯨꯛ ꯌꯥꯗꯨꯅ ꯄꯥꯡꯊꯣꯛꯄ ꯔꯦꯂꯤ ꯑꯗꯨ DFO Bishnupur ꯔꯣꯃꯥꯕꯥꯏ ꯋꯥꯏꯈꯣꯝꯅ DFO ꯕꯤꯁꯅꯨꯄꯨꯔꯒꯤ ꯑꯣꯐꯤꯁꯇꯒꯤ ꯂꯝꯊꯥꯈꯤ꯫ ꯔꯦꯂꯤ ꯑꯗꯨ ꯂꯧꯀꯣꯏꯄꯥꯠ ꯌꯧꯔꯕ ꯃꯇꯨꯡꯗ ꯕꯤꯁꯅꯨꯄꯨꯔ ꯕꯖꯥꯔ ꯇꯝꯅ ꯑꯃꯨꯛ ꯌꯧꯔꯨꯔꯒ DFO Bishnupur ꯑꯣꯐꯤꯁꯇ ꯂꯝꯊꯨꯡꯐꯝ ꯑꯣꯏꯈꯤ꯫ ꯔꯦꯂꯤ ꯑꯗꯨꯗ To this 70 Wildlife Week 2024, Join Hands and Save Wildlife, Help the Animals to Thrive Before They Become Extinct, ꯋꯥꯏꯜꯗꯂꯥꯏꯐ ꯀꯟꯖꯔꯚꯦꯁꯟ ꯊ꯭ꯔꯨ ꯀꯣꯑꯦꯛꯖꯤꯁꯇꯦꯟꯁ ꯍꯥꯏꯕ ꯄ꯭ꯂꯦꯀꯥꯔꯗ ꯀꯌꯥ ꯁꯤꯖꯤꯟꯅꯈꯤ꯫ ꯔꯦꯂꯤ ꯑꯗꯨꯗ DFO Bishnupur HQꯒꯤ RFO RK ꯁꯗꯥꯅꯟꯗ, RFO ꯃꯣꯏꯔꯥꯡ H ꯒꯤꯠꯆꯟꯗ꯭ꯔ ꯁꯔꯃ, RFO Bishnupur M ꯅꯤꯂꯃꯅꯤ ꯑꯃꯗꯤ ꯑꯇꯩ ꯑꯣꯐꯤꯁꯤꯌꯦꯜꯁꯤꯡꯁꯨ ꯁꯔꯨꯛ ꯌꯥꯈꯤ꯫ DFO ꯔꯣꯃꯥꯕꯥꯏ ꯋꯥꯏꯈꯣꯝꯅ ꯐꯣꯡꯗꯣꯛꯈꯤꯕꯗ, ꯃꯍꯩꯔꯣꯏꯁꯤꯡꯅ ꯀꯦꯝꯄꯦꯅꯔ ꯑꯣꯏꯔꯒ ꯆꯠꯂꯤꯕ ꯔꯦꯂꯤ ꯑꯁꯤꯅ ꯋꯥꯏꯜꯗꯂꯥꯏꯐ ꯂꯩꯇ꯭ꯔꯒꯗꯤ ꯃꯤꯑꯣꯏꯕ ꯑꯩꯈꯣꯏ ꯃꯥꯂꯦꯝꯁꯤꯗ ꯃꯇꯝ ꯁꯥꯡꯅ ꯂꯩꯕ ꯌꯥꯔꯛꯂꯣꯏ ꯍꯥꯏꯕ ꯃꯄꯥꯎ ꯄꯨꯕ ꯈꯣꯡꯆꯠꯅꯤ ꯍꯥꯏꯔꯗꯨꯅ, ꯃꯅꯤꯄꯨꯔ ꯑꯁꯤ ꯀꯝꯄ꯭ꯂꯦꯛꯁ ꯑꯣꯏꯕ ꯌꯨꯅꯤꯛ ꯑꯣꯐ ꯕꯥꯏꯑꯣꯗꯥꯏꯚꯔꯁꯤꯇꯤ ꯍꯣꯠꯁ꯭ꯄꯣꯠ ꯃꯐꯝ ꯑꯃꯅꯤ꯫ ꯋꯥꯏꯜꯗꯂꯥꯏꯐꯁꯤꯡ ꯑꯁꯤ ꯃꯥꯡꯈ꯭ꯔꯒꯗꯤ ꯃꯤꯑꯣꯏꯕ ꯑꯩꯈꯣꯏꯗ ꯑꯋꯥꯕ ꯀꯌꯥ ꯅꯪꯒꯅꯤ ꯍꯥꯏꯕ ꯑꯦꯋꯥꯔꯅꯦꯁ ꯑꯣꯏꯅꯅꯕ ꯃꯅꯤꯄꯨꯔꯒꯤ ꯑꯣꯏꯅ ꯉꯔꯥꯡꯗꯒꯤ ꯍꯧꯔꯒ ꯊꯥ ꯑꯁꯤꯒꯤ 8 ꯐꯥꯎꯕ ꯋꯥꯏꯜꯗꯂꯥꯏꯐ ꯋꯤꯛ ꯑꯁꯤ ꯄꯥꯡꯊꯣꯛꯄꯅꯤ ꯍꯥꯏꯈꯤ꯫ ꯇꯣꯉꯥꯟ ꯇꯣꯉꯥꯟꯕ ꯄꯥꯠꯁꯤꯡꯗ ꯆꯥꯛꯇꯥꯔꯤꯕ ꯑꯃꯗꯤ ꯃꯄꯥꯟꯗꯒꯤ ꯄꯥꯏꯔꯛꯄ ꯂꯝꯒꯤ ꯎꯆꯦꯛꯁꯤꯡꯕꯨ ꯀꯟꯕꯤꯅꯕ ꯊꯧꯕꯥꯜ ꯐꯣꯔꯦꯁ ꯗꯤꯕꯤꯖꯟꯅ ꯉꯁꯤꯗꯒꯤ ꯂꯥꯎꯗ ꯁ꯭ꯄꯤꯀꯔ ꯀꯦꯝꯄꯦꯟ ꯍꯧꯗꯣꯛꯈ꯭ꯔꯦ꯫ ꯋꯥꯏꯜꯗꯂꯥꯏꯐ ꯋꯤꯛ ꯁꯦꯂꯦꯕ꯭ꯔꯦꯁꯟ 2024ꯒ ꯃꯔꯤ ꯂꯩꯅꯅ ꯗꯤꯕꯤꯖꯟ ꯑꯁꯤꯒꯤ DFO doctor Leishangthem ꯖꯦꯁꯤꯂꯤꯒꯤ ꯃꯤꯠꯌꯦꯡ ꯃꯈꯥꯗ ꯔꯦꯟꯖ ꯑꯣꯐꯤꯁꯔ ꯊꯧꯕꯥꯜ ꯗꯤꯅꯦꯁ ꯆꯟꯗ꯭ꯔ ꯁꯂꯥꯝ ꯑꯃꯗꯤ ꯃꯌꯥꯏ ꯀꯩꯊꯦꯜꯒꯤ ꯐꯣꯔꯦꯁ ꯕꯤꯠ ꯑꯣꯐꯤꯁꯔ L ꯁꯃꯥꯅꯟꯗꯅ ꯂꯨꯆꯤꯡꯗꯨꯅ ꯔꯦꯟꯖ ꯐꯣꯔꯦꯁ ꯑꯣꯐꯤꯁ ꯊꯧꯕꯥꯜꯗꯒꯤ ꯍꯧꯗꯣꯛꯈꯤ꯫ ꯀꯦꯝꯄꯦꯟ ꯑꯗꯨ ꯍꯧꯗꯣꯛꯄꯒ ꯂꯣꯏꯅꯅ ꯗꯤꯕꯤꯖꯟ ꯑꯁꯤꯒꯤ ꯃꯅꯨꯡꯗ ꯂꯩꯔꯤꯕ ꯆꯤꯡꯌꯥꯁꯤꯡ ꯑꯃꯗꯤ ꯇꯣꯉꯥꯟ ꯇꯣꯉꯥꯟꯕ ꯄꯥꯠꯁꯤꯡꯗ ꯆꯠꯇꯨꯅ ꯂꯝꯂꯛꯀꯤ ꯎꯆꯦꯛꯁꯤꯡ ꯐꯥꯕꯤꯒꯅꯨ, ꯃꯈꯣꯏꯕꯨ ꯀꯟꯕꯤꯌꯨ, ꯀꯔꯤꯒꯨꯝꯕ ꯎꯆꯦꯛ ꯐꯥꯕ ꯍꯥꯠꯄꯅꯆꯤꯡꯕ ꯊꯦꯡꯅꯔꯕꯗꯤ ꯋꯥꯏꯜꯗꯂꯥꯏꯐ ꯄ꯭ꯔꯣꯇꯦꯛꯁꯟ ꯑꯦꯛ 1972ꯒꯤ ꯃꯈꯥꯗ ꯆꯍꯤ 3 ꯖꯦꯜꯗ ꯊꯝꯕ ꯌꯥꯏ ꯅꯠꯇ꯭ꯔꯒ ꯂꯨꯄꯥ 25,000 ꯐꯥꯎꯕ ꯐꯥꯏꯟ ꯊꯤꯍꯟꯕ ꯌꯥꯏ ꯍꯥꯏꯗꯨꯅ ꯂꯥꯎꯗꯨꯅ ꯄꯥꯎꯖꯦꯜ ꯄꯤꯈꯤ꯫ ꯁ꯭ꯇꯤꯜ ꯑꯃꯗꯤ ꯑꯦꯂꯨꯃꯤꯅꯤꯌꯝꯒꯤ ꯀꯣꯔꯐꯨꯁꯤꯡ ꯄꯨꯕ ꯇ꯭ꯔꯛ ꯑꯃ ꯏꯝꯐꯥꯜ ꯖꯤꯔꯤꯕꯥꯝ ꯂꯝꯕꯤꯒꯤ ꯀꯝꯕꯤꯔꯣꯟꯗ ꯉꯁꯤ ꯑꯌꯨꯛ ꯂꯝꯕꯤꯗ ꯇꯤꯡꯕ ꯏꯂꯦꯛꯇ꯭ꯔꯤꯛ ꯋꯦꯌꯔꯗ ꯊꯦꯡꯂꯨꯕꯗꯒꯤ ꯃꯩ ꯆꯥꯛꯈ꯭ꯔꯦ, ꯗ꯭ꯔꯥꯏꯚꯔ ꯍꯤꯡꯍꯧꯔꯦ ꯍꯥꯏꯔꯤ꯫ ꯊꯧꯗꯣꯛ ꯑꯁꯤ ꯉꯁꯤ ꯑꯌꯨꯛ ꯑꯁꯥꯝꯂꯣꯝꯗꯒꯤ ꯁ꯭ꯇꯤꯜ ꯑꯃꯁꯨꯡ ꯑꯦꯂꯨꯃꯤꯅꯤꯌꯝꯅ ꯁꯥꯕ ꯀꯣꯔꯐꯨꯁꯤꯡ ꯍꯥꯞꯇꯨꯅ ꯄꯨꯔꯛꯄ ꯇꯥꯇꯥ ꯇ꯭ꯔꯛ ꯑꯃ ꯉꯁꯤ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤꯒꯤ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯀꯝꯕꯤꯔꯣꯟ ꯃꯅꯥꯛꯇ ꯂꯩꯕ ꯂꯝꯕꯤꯒꯤ ꯆꯤꯗꯥꯏꯗ ꯇꯤꯡꯂꯤꯕ ꯏꯂꯦꯛꯇ꯭ꯔꯤꯛ ꯋꯦꯌꯔꯗ ꯊꯦꯡꯂꯨꯕꯗꯒꯤ ꯃꯩ ꯆꯥꯛꯄ ꯍꯧꯔꯛꯈꯤꯕꯅꯤ ꯍꯥꯏꯔꯤ꯫ ꯃꯩ ꯆꯥꯛꯄꯒꯤ ꯊꯧꯗꯣꯛ ꯑꯗꯨꯗ ꯇ꯭ꯔꯛ ꯑꯁꯤꯒꯤ ꯃꯊꯛ ꯊꯪꯕ ꯁꯔꯨꯛꯇ ꯃꯩ ꯀꯥ ꯍꯦꯟꯅ ꯆꯥꯛꯈꯤꯕꯒ ꯂꯣꯏꯅꯅ ꯇ꯭ꯔꯛ ꯑꯁꯤꯕꯨ ꯊꯧꯔꯛꯂꯤꯕ ꯗ꯭ꯔꯥꯏꯚꯔ ꯑꯗꯨꯗꯤ ꯇ꯭ꯔꯛꯇꯒꯤ ꯆꯣꯡꯊꯍꯧꯕꯗꯒꯤ ꯑꯁꯣꯛ ꯑꯉꯥꯝ ꯌꯥꯎꯍꯧꯗ꯭ꯔꯦ ꯍꯥꯏꯔꯤ꯫ ꯊꯧꯗꯣꯛ ꯍꯦꯛ ꯊꯣꯛꯄꯒ ꯃꯅꯥꯛꯇ ꯗ꯭ꯌꯨꯇꯤ ꯇꯥꯗꯨꯅ ꯂꯩꯕ ꯄꯨꯂꯤꯁ ꯑꯃꯁꯨꯡ CRPFꯀꯤ ꯄꯔꯁꯣꯅꯦꯜꯁꯤꯡ ꯆꯪꯁꯤꯜꯂꯗꯨꯅ ꯃꯈꯥ ꯇꯥꯅ ꯑꯃꯥꯡ ꯑꯇꯥ ꯊꯣꯛꯇꯅꯕ ꯊꯕꯛꯁꯤꯡ ꯂꯧꯈꯠꯈꯤ ꯍꯥꯏꯔꯤ꯫ ꯉꯔꯥꯡ ꯎꯈ꯭ꯔꯨꯜ ꯗꯤꯁꯇ꯭ꯔꯤꯛꯀꯤ ꯊꯪꯅꯅ ꯂꯩꯕ ꯍꯨꯟꯐꯨꯟ ꯑꯃꯁꯨꯡ ꯍꯨꯡꯐꯨꯡ ꯈꯨꯟꯖꯥꯁꯤꯡꯅ ꯂꯝꯒꯤ ꯋꯥꯍꯧꯗꯒꯤ ꯁꯥꯎꯅꯔꯛꯇꯨꯅ ꯈꯨꯠ ꯊꯣꯛꯅꯈꯤꯕ ꯊꯧꯗꯣꯛꯇ MR personnel ꯑꯃ ꯌꯥꯎꯅ ꯃꯤꯑꯣꯏ ꯑꯍꯨꯝ ꯂꯩꯈꯤꯗꯕ ꯑꯃꯗꯤ ꯈꯨꯟꯖꯥ 40ꯔꯣꯝ ꯑꯁꯣꯛ ꯑꯄꯟ ꯅꯪꯈꯤꯕꯒꯤ ꯊꯧꯗꯣꯛꯀ ꯂꯣꯏꯅꯅ ꯃꯁꯤꯡ ꯌꯥꯝꯂꯕ ꯈꯨꯟꯖꯥꯁꯤꯡꯅ ꯎꯈ꯭ꯔꯨꯜ ꯗꯤꯁꯇ꯭ꯔꯤꯛ ꯍꯦꯗꯀ꯭ꯋꯥꯔꯇꯔ ꯋꯥꯏꯅꯧ ꯕꯖꯥꯔꯗ ꯂꯩꯕ ꯄꯨꯂꯤꯁ ꯁ꯭ꯇꯦꯁꯟꯗ ꯊꯣꯝꯖꯤꯟꯗꯨꯅ ꯈꯨꯠꯂꯥꯏꯁꯤꯡ ꯂꯥꯛꯈ꯭ꯔꯦ ꯍꯥꯏꯔꯤ꯫ ꯃꯁꯤꯡ ꯌꯥꯝꯂꯕ ꯃꯣꯕꯁꯤꯡꯅ ꯍꯥꯏꯔꯤꯕ ꯄꯨꯂꯤꯁ ꯁ꯭ꯇꯦꯁꯟ ꯑꯁꯤꯗꯒꯤ ꯂꯥꯛꯈꯤꯕ ꯈꯨꯠꯂꯥꯏꯁꯤꯡ ꯑꯗꯨ ꯀꯔꯝꯕ ꯈꯨꯠꯂꯥꯏꯁꯤꯡꯅꯣ ꯍꯥꯏꯕ ꯆꯞ ꯆꯥꯕ ꯈꯪꯕ ꯉꯝꯗ꯭ꯔꯤ꯫ ꯊꯧꯗꯣꯛ ꯑꯁꯤꯒꯤ ꯃꯇꯥꯡꯗ ꯏꯟꯚꯦꯁꯇꯤꯒꯦꯁꯟ ꯆꯠꯊꯕ ꯍꯧꯈ꯭ꯔꯦ ꯍꯥꯏꯔꯤ꯫ ꯀꯥꯡꯄꯣꯛꯄꯤ ꯏꯝꯐꯥꯜ ꯂꯝꯕꯤꯗ ꯀꯔꯕꯥꯔ ꯇꯧꯔꯤꯕ ꯄꯣꯠ ꯄꯨꯊꯣꯛ ꯄꯨꯁꯤꯟ ꯇꯧꯔꯤꯕ ꯃꯔꯨꯑꯣꯏꯅ ꯇ꯭ꯔꯀꯔꯁꯤꯡꯅ ꯃꯔꯝ ꯆꯥꯗꯅ ꯈꯥꯝꯗꯨꯅ ꯆꯦꯛ ꯇꯧꯕ, ꯑꯟꯑꯣꯊꯣꯔꯥꯏꯖ ꯑꯣꯏꯕ ꯇꯦꯛꯁ ꯕꯣꯛꯁ ꯂꯧꯕ ꯑꯃꯗꯤ ꯍꯔꯥꯁꯃꯦꯟ ꯄꯤꯔꯤꯕ ꯑꯁꯤ ꯃꯔꯤ ꯂꯩꯅꯕ ꯑꯣꯊꯣꯔꯤꯇꯤꯅ ꯂꯦꯞꯍꯟꯗ꯭ꯔꯕꯗꯤ All Naga Traders Association Manipur, ꯑꯟꯇꯝꯅ ꯑꯣꯛꯇꯣꯕꯔꯒꯤ ꯇꯥꯡ 8ꯒꯤ ꯑꯍꯤꯡ ꯅꯣꯡꯌꯥꯏꯗꯒꯤ ꯅꯦꯁꯅꯦꯜ ꯍꯥꯏꯋꯦ ꯅꯝꯕꯔ 2 ꯏꯝꯐꯥꯜ ꯗꯤꯃꯥꯄꯨꯔ ꯂꯝꯕꯤꯗ ꯃꯇꯝ ꯀꯛꯇꯅ ꯏꯀꯣꯅꯣꯃꯤꯛ ꯕ꯭ꯂꯣꯀꯦꯠ ꯆꯠꯊꯔꯒꯅꯤ ꯍꯥꯏꯔꯤ꯫ ꯑꯟꯇꯝꯅ ꯊꯥꯗꯣꯔꯛꯄ ꯆꯦꯔꯣꯜ ꯑꯃꯒꯤ ꯃꯇꯨꯡ ꯏꯟꯅ, ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯒꯤ ꯀꯥꯡꯄꯣꯛꯄꯤ ꯗꯤꯁꯇ꯭ꯔꯤꯛꯀꯤ ꯖꯒꯥ ꯈꯔꯗ ꯇꯝꯄꯥꯛꯀꯤ ꯃꯐꯝꯁꯤꯡꯗ ꯄꯤꯅꯅꯕ ꯄꯣꯠ ꯆꯩ ꯄꯨꯗꯨꯅ ꯆꯠꯂꯤꯕ ꯇ꯭ꯔꯛꯁ ꯑꯃꯗꯤ ꯑꯇꯩ ꯒꯥꯔꯤꯁꯤꯡ ꯆꯦꯛ ꯄꯣꯏꯟꯠꯁꯤꯡꯗ ꯍꯥꯡꯗꯨꯅ ꯗꯣꯅꯦꯁꯟꯒꯤ ꯅꯃꯥꯗ ꯑꯟꯑꯣꯊꯣꯔꯥꯏꯖ ꯑꯣꯏꯕ ꯐꯤ ꯇꯦꯛꯁ ꯂꯧꯗꯨꯅ ꯇ꯭ꯔꯦꯗꯤꯡ ꯀꯝꯃ꯭ꯌꯨꯅꯤꯇꯤꯁꯤꯡꯗ ꯑꯋꯥꯕ ꯄꯤꯗꯨꯅ ꯂꯥꯛꯂꯤꯕꯁꯤꯡ ꯑꯁꯤ ꯀꯣꯛꯍꯟꯕꯤꯌꯨ ꯍꯥꯏꯅ ꯒꯣꯚꯔꯟꯃꯦꯟꯠ ꯑꯃꯗꯤ ꯃꯔꯤ ꯂꯩꯅꯕ ꯑꯣꯊꯣꯔꯤꯇꯤꯁꯤꯡꯗ ꯑꯄꯤꯜ ꯇꯧꯗꯨꯅ ꯂꯥꯛꯂꯤ꯫ ꯑꯟꯇꯝꯒꯤ ꯑꯄꯤꯜ ꯑꯁꯤ ꯃꯔꯤ ꯂꯩꯅꯕ ꯑꯣꯊꯣꯔꯤꯇꯤꯁꯤꯡꯅ ꯊꯕꯛ ꯑꯣꯏꯅ ꯑꯊꯨꯕꯗ ꯂꯧꯈꯠꯂꯛꯇ꯭ꯔꯕꯗꯤ ꯑꯣꯛꯇꯣꯕꯔꯒꯤ ꯇꯥꯡ 8ꯒꯤ ꯑꯍꯤꯡ ꯅꯣꯡꯌꯥꯏꯗꯒꯤ ꯍꯧꯗꯨꯅ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯏꯀꯣꯅꯣꯃꯤꯛ ꯕ꯭ꯂꯣꯀꯦꯠ ꯆꯠꯊꯕ ꯍꯧꯔꯒꯅꯤ ꯍꯥꯏꯔꯤ꯫ ꯗꯣꯛꯇꯔ ꯄ꯭ꯔꯇꯤꯇꯥ ꯆꯦꯔꯤꯇꯦꯕꯜ ꯇ꯭ꯔꯁꯅ ꯆꯂꯥꯏꯕ ꯈꯣꯡꯖꯣꯝꯗ ꯂꯩꯕ Doctor Pratita Charitable Hospital and Research Instituteꯅ State Ayush Society, Director of Ayush, Government of Manipurꯒ ꯈꯨꯠꯁꯝꯅꯗꯨꯅ ꯉꯁꯤ ꯍꯣꯁꯄꯤꯇꯥꯜ ꯑꯁꯤꯗ 14ꯔꯛ ꯁꯨꯕ ꯑꯣꯏꯅ ꯅꯣꯡꯃꯒꯤ ꯑꯣꯏꯕ ꯂꯦꯝꯅ ꯂꯥꯌꯦꯡꯕꯒꯤ ꯀꯦꯝꯞ ꯑꯃ ꯄꯥꯡꯊꯣꯛꯈ꯭ꯔꯦ꯫ ꯂꯥꯌꯦꯡꯕꯒꯤ ꯀꯦꯝꯞ ꯑꯗꯨꯗ ꯃꯦꯗꯤꯁꯤꯟ, ꯒꯥꯏꯅꯤ ꯄꯦꯗꯤꯌꯥꯇ꯭ꯔꯤꯛ, ꯁ꯭ꯀꯤꯟ ꯑꯃꯗꯤ ꯗꯦꯟꯇꯦꯜꯅꯆꯤꯡꯕ ꯇꯣꯉꯥꯟ ꯇꯣꯉꯥꯟꯕ ꯃꯈꯜꯒꯤ ꯑꯅꯥꯕꯁꯤꯡ ꯂꯥꯌꯦꯡꯈꯤꯕꯒ ꯂꯣꯏꯅꯅ ꯍꯤꯗꯥꯛ ꯂꯥꯡꯊꯛꯁꯤꯡꯁꯨ ꯂꯦꯝꯅ ꯐꯪꯍꯟꯈꯤ꯫ ꯇꯣꯉꯥꯟ ꯇꯣꯉꯥꯟꯕ ꯇꯦꯁꯅꯆꯤꯡꯕ ꯃꯊꯧ ꯇꯥꯕꯁꯤꯡꯁꯨ ꯃꯐꯝ ꯑꯗꯨꯗ ꯈꯨꯗꯣꯡꯆꯥꯕ ꯄꯤꯗꯨꯅ ꯇꯦꯁ ꯇꯧꯍꯟꯈꯤ꯫ ꯃꯦꯗꯤꯀꯦꯜ ꯀꯦꯝꯞ ꯑꯗꯨꯒ ꯃꯔꯤ ꯂꯩꯅꯅ Doctor Pratita Charitable Hospital and Research Instituteꯀꯤ vice chairman doctor Leishemba ꯃꯣꯏꯔꯥꯡꯊꯦꯝꯅ ꯍꯥꯏꯈꯤꯕꯗ, ꯍꯣꯁꯄꯤꯇꯥꯜ ꯑꯁꯤꯅ ꯂꯝꯗꯝ ꯑꯁꯤꯒꯤ ꯀ꯭ꯂꯕꯁ, ꯑꯣꯔꯒꯅꯥꯏꯖꯦꯁꯟ ꯑꯃꯗꯤ CSOꯁꯤꯡꯒ ꯈꯨꯠꯁꯝꯅꯗꯨꯅ ꯃꯅꯤꯄꯨꯔꯒꯤ ꯃꯐꯝ ꯑꯌꯥꯝꯕ ꯑꯃꯗꯤ ꯏꯔꯥꯡ ꯑꯁꯤꯅ ꯂꯥꯟꯖꯦꯟꯅꯗꯨꯅ ꯂꯩꯔꯤꯕ ꯔꯤꯂꯤꯐ ꯀꯦꯝꯞ ꯀꯌꯥꯗ ꯂꯦꯝꯅ ꯂꯥꯌꯦꯡꯕꯒꯤ ꯀꯦꯝꯞꯁꯤꯡ ꯑꯁꯤ ꯄꯥꯡꯊꯣꯛꯇꯨꯅ ꯂꯥꯛꯂꯤ꯫ ꯔꯨꯔꯦꯜ ꯑꯦꯔꯤꯌꯥ ꯑꯁꯤꯗ ꯂꯩꯔꯤꯕ ꯂꯥꯞꯅ ꯆꯠꯇꯨꯅ ꯂꯥꯌꯦꯡꯕꯒꯤ ꯈꯨꯗꯣꯡꯆꯥꯗꯕ ꯀꯌꯥ ꯂꯩꯕꯁꯤꯡ ꯑꯗꯨ ꯈꯔꯗꯪ ꯑꯣꯏꯔꯕꯁꯨ ꯃꯇꯦꯡ ꯄꯥꯡꯖꯕ ꯑꯣꯏꯅ ꯂꯦꯝꯅ ꯂꯥꯌꯦꯡꯕ ꯑꯃꯗꯤ ꯂꯦꯝꯅ ꯍꯤꯗꯥꯛ ꯂꯥꯡꯊꯛꯁꯤꯡ ꯑꯁꯤ ꯐꯪꯍꯟꯕꯅꯤ ꯍꯥꯏꯔꯗꯨꯅ, ꯍꯣꯁꯄꯤꯇꯥꯜ ꯑꯁꯤꯗ ꯃꯈꯜ ꯈꯨꯗꯤꯡꯃꯛꯀꯤ ꯇꯦꯁꯅꯆꯤꯡꯕ ꯑꯃꯗꯤ ꯅꯨꯃꯤꯠ ꯈꯨꯗꯤꯡꯒꯤ OPDꯒꯤ ꯈꯨꯗꯣꯡꯆꯥꯕꯁꯨ ꯄꯤꯔꯤ ꯍꯥꯏꯈꯤ꯫ ꯇꯣꯉꯥꯟ ꯇꯣꯉꯥꯟꯕ ꯀ꯭ꯂꯕꯁ, ꯑꯣꯔꯒꯅꯥꯏꯖꯦꯁꯟꯁꯤꯡꯅ ꯄꯥꯎ ꯐꯥꯎꯕꯤꯔꯛꯇꯨꯅ ꯐ꯭ꯔꯤ ꯃꯦꯗꯤꯀꯦꯜ ꯀꯦꯝꯞ ꯄꯥꯡꯊꯣꯛꯄꯒꯤ ꯈꯨꯗꯣꯡꯆꯥꯕ ꯂꯧꯕꯤꯌꯨ꯫ ꯍꯣꯁꯄꯤꯇꯥꯜ ꯑꯁꯤꯅꯁꯨ ꯃꯇꯝ ꯁꯤꯟꯕ ꯊꯨꯡꯅ ꯐ꯭ꯔꯤ ꯃꯦꯗꯤꯀꯦꯜ ꯀꯦꯝꯞ ꯄꯥꯡꯊꯣꯛꯅꯅꯕ ꯍꯣꯠꯅꯕꯗ ꯃꯇꯦꯡ ꯄꯥꯡꯕꯤꯌꯨ ꯍꯥꯏꯅꯁꯨ ꯗꯣꯛꯇꯔ ꯂꯩꯁꯦꯝꯕ ꯃꯣꯏꯔꯥꯡꯊꯦꯝꯅ ꯃꯤꯌꯥꯝꯗ ꯑꯄꯤꯜ ꯇꯧꯔꯛꯂꯤ꯫ ꯃꯇꯨꯡ ꯇꯥꯕꯗꯁꯨ ꯑꯩꯈꯣꯏꯒꯤ ꯃꯅꯤꯄꯨꯔꯗ ꯂꯩꯕ CSO ꯃꯌꯥꯝꯅ ꯄꯥꯎ ꯄꯤꯕꯤꯔꯛꯑꯒ ꯑꯁꯤꯒꯨꯝꯕ ꯐ꯭ꯔꯤ ꯃꯦꯗꯤꯀꯦꯜ ꯀꯌꯥ ꯑꯃ ꯁꯤꯟꯕꯗ ꯃꯇꯦꯡ ꯄꯥꯡꯕ ꯉꯝꯕ ꯑꯣꯏꯖꯒꯦ꯫ ꯑꯗꯨꯒ ꯑꯔꯣꯏꯕꯗ ꯇ꯭ꯔꯁ ꯑꯁꯤꯒꯤ ꯃꯥꯏꯀꯩꯗꯒꯤ ꯍꯣꯁꯄꯤꯇꯥꯜ ꯑꯁꯤꯗ ꯗꯥꯏꯒꯅꯣꯁꯇꯤꯛ ꯇꯦꯁ ꯃꯌꯥꯝ, ꯑꯦꯛꯁꯔꯦ, ECG, ꯑꯜꯇ꯭ꯔꯥꯁꯥꯎꯟꯅꯆꯤꯡꯕ, ꯏ ꯇꯦꯁꯅꯆꯤꯡꯕ ꯃꯌꯥꯝ ꯑꯁꯤ ꯅꯣꯃꯤꯅꯦꯜ ꯐꯤ ꯈꯛꯇ ꯂꯧꯖꯔꯒ ꯑꯩꯈꯣꯏꯅ ꯇꯦꯁ ꯇꯧꯕ ꯌꯥꯕꯒꯤ ꯈꯨꯗꯣꯡꯆꯥꯕꯗꯨ ꯄꯤꯖꯔꯤ꯫ ꯁꯤꯗ ꯊꯝꯖꯔꯦ꯫ ꯏꯟꯗꯤꯌꯟ ꯑꯥꯔꯃꯤꯒꯤ ꯆꯤꯐ ꯖꯦꯅꯔꯦꯜ ꯎꯄꯦꯟꯗ꯭ꯔ ꯗ꯭ꯋꯤꯕꯦꯗꯤꯅ ꯃꯅꯤꯄꯨꯔꯗ ꯆꯪꯂꯛꯈꯤ ꯍꯥꯏꯔꯤꯕ ꯃꯤꯇꯣꯞꯁꯤꯡ ꯈꯨꯠꯂꯥꯏ ꯄꯥꯏꯕ ꯑꯃꯠꯇ ꯌꯥꯎꯗꯦ ꯍꯥꯏꯅ ꯐꯣꯡꯗꯣꯛꯈꯤꯕ ꯋꯥꯐꯝ ꯑꯗꯨ ꯌꯥꯅꯤꯡꯗꯕ ꯐꯣꯡꯗꯣꯛꯄ ꯑꯣꯏꯅ ꯍꯌꯦꯡ ꯅꯨꯃꯤꯗꯥꯡ ꯄꯨꯡ 9 ꯇꯥꯕ ꯃꯇꯝꯗ ꯃꯅꯤꯄꯨꯔ ꯁꯤꯟꯕ ꯊꯨꯡꯅ ꯃꯩꯔꯥ ꯔꯦꯂꯤ ꯆꯠꯄꯤꯌꯨ ꯍꯥꯏꯅ ꯀꯣꯀꯣꯃꯤꯅ ꯐꯣꯡꯗꯣꯔꯛꯂꯤ꯫ ꯋꯥꯐꯝ ꯑꯁꯤ ꯉꯁꯤ ꯂꯝꯐꯦꯜꯄꯥꯠꯇ ꯂꯩꯕ ꯀꯣꯀꯣꯃꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯂꯨꯞ ꯑꯁꯤꯒꯤ ꯀꯣꯑꯣꯔꯗꯤꯅꯦꯇꯔ ꯁꯣꯃꯦꯟꯗ꯭ꯔꯣ ꯊꯣꯛꯆꯣꯝꯅ ꯍꯥꯏꯈꯤꯕꯅꯤ꯫ ꯍꯟꯗꯛ ꯅ꯭ꯌꯨꯁ ꯆꯦꯅꯦꯜ ꯑꯃꯒꯤ ꯏꯟꯇꯔꯚ꯭ꯌꯨꯗ ꯏꯟꯗꯤꯌꯟ ꯑꯥꯔꯃꯤꯒꯤ ꯆꯤꯐ ꯖꯦꯅꯦꯔꯦꯜ ꯎꯄꯦꯟꯗ꯭ꯔ ꯗ꯭ꯋꯤꯕꯦꯗꯤꯅ ꯃ꯭ꯌꯥꯟꯃꯥꯔꯔꯣꯝꯗꯒꯤ ꯃꯅꯤꯄꯨꯔꯗ ꯆꯪꯁꯤꯜꯂꯛꯂꯤꯕ ꯃꯤꯇꯣꯞꯁꯤꯡ ꯑꯁꯤ ꯈꯨꯠꯂꯥꯏ ꯄꯥꯏꯕ ꯑꯃꯠꯇ ꯌꯥꯎꯗꯦ, ꯃ꯭ꯌꯥꯟꯃꯥꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯆꯪꯂꯛꯄ ꯃꯤꯆꯝ ꯉꯥꯛꯇꯅꯤ ꯍꯥꯏꯅ ꯐꯣꯡꯗꯣꯛꯈꯤꯕ ꯑꯗꯨ ꯌꯥꯝꯅ ꯂꯥꯏꯕꯛ ꯊꯤꯕꯅꯤ ꯑꯃꯗꯤ ꯍꯧꯖꯤꯛ ꯊꯣꯛꯂꯤꯕ ꯀꯨꯀꯤ ꯀꯟꯐ꯭ꯂꯤꯛ ꯑꯁꯤ ꯑꯔꯥꯟꯕ ꯁꯦꯝꯖꯤꯟ ꯁꯥꯖꯤꯟꯕ ꯋꯥꯔꯤꯁꯤꯡꯅ ꯊꯣꯛꯍꯟꯕꯅꯤ ꯍꯥꯏꯔꯤꯕ ꯋꯥꯐꯝ ꯑꯁꯤꯁꯨ ꯈ꯭ꯋꯥꯏꯗꯒꯤ ꯃꯆꯤꯟ ꯊꯤꯕ ꯄꯣꯂꯤꯇꯤꯁꯤꯌꯟ ꯑꯃꯅ ꯐꯥꯎꯕ ꯍꯥꯏꯕꯗ ꯍꯥꯏꯃꯟꯕ ꯊꯣꯛꯇꯕ ꯋꯥꯐꯝꯅꯤ꯫ ꯏꯟꯗꯤꯌꯥ ꯂꯩꯕꯥꯛꯅ ꯉꯥꯛ ꯁꯦꯟꯕꯒꯤ ꯈ꯭ꯋꯥꯏꯗꯒꯤ ꯆꯥꯎꯕ ꯊꯧꯗꯥꯡ ꯂꯧꯔꯤꯕ ꯃꯤꯁꯛ ꯑꯁꯤꯅ ꯑꯁꯤꯒꯨꯝꯕ ꯑꯆꯧꯕ ꯃꯤꯅꯝꯕ ꯋꯥꯐꯝ ꯃꯤꯅꯤꯁꯇ꯭ꯔꯤꯒ ꯈꯨꯠꯁꯝꯅꯔꯒ ꯆꯠꯊꯔꯛꯄ ꯄꯥꯎꯔꯝ ꯑꯃ, ꯉꯥꯛꯄꯤꯒꯅꯤ, ꯆꯠꯊꯔꯛꯄ ꯄꯣꯔꯝ ꯑꯃꯅꯤ ꯍꯥꯏꯕꯗ ꯍꯥꯏꯃꯟꯕ ꯊꯣꯛꯂꯣꯏ꯫ ꯍꯣꯝ ꯃꯤꯅꯤꯁꯇꯔ ꯑꯃꯤꯠ ꯁꯥꯍ ꯃꯁꯥꯃꯛꯅꯁꯨ ꯂꯩꯊꯣꯛ ꯂꯩꯁꯤꯟ ꯇꯧꯗꯨꯅ ꯃꯇꯝ ꯃꯇꯝꯒꯤ ꯃꯆꯤꯟ ꯊꯤꯗꯨꯅ ꯂꯩꯈ꯭ꯔꯕꯅꯤ꯫ ꯍꯟꯗꯛ ꯅꯨꯃꯤꯠ ꯈꯔꯅꯤꯒꯤ ꯃꯃꯥꯡꯗꯁꯨ ꯃ꯭ꯌꯥꯟꯃꯥꯔꯗꯒꯤ ꯀꯨꯀꯤ ꯈꯨꯠꯂꯥꯏ ꯄꯥꯏꯕ 900ꯔꯣꯝ ꯃꯅꯤꯄꯨꯔꯗ ꯆꯪꯁꯤꯜꯂꯛꯈ꯭ꯔꯦ ꯍꯥꯏꯅ ꯏꯟꯇꯦꯂꯤꯖꯦꯟꯁ ꯔꯤꯄꯣꯔꯠ ꯑꯃꯅ ꯂꯤꯛ ꯑꯣꯏꯍꯟꯗꯨꯅ ꯚꯥꯏꯔꯦꯜ ꯑꯣꯏꯍꯜꯂꯒ ꯀꯣꯟꯅ ꯑꯃꯨꯛ ꯆꯪꯂꯛꯈꯤꯕꯒꯤ ꯈꯨꯗꯝ ꯆꯥꯡꯗꯝ ꯐꯪꯗꯦ ꯍꯥꯏꯅ ꯁ꯭ꯇꯦꯠ ꯑꯁꯤꯒꯤ DGP ꯑꯃꯗꯤ ꯁꯦꯀ꯭ꯌꯨꯔꯤꯇꯤ ꯑꯦꯗꯚꯥꯏꯖꯔ ꯀꯨꯜꯗꯤꯞꯀꯤ ꯍꯨꯠꯐꯦꯠꯀꯤ ꯋꯥꯐꯝ ꯑꯗꯨꯁꯨ ꯐꯨꯔꯨꯞ ꯑꯁꯤꯒꯤ ꯑꯔꯥꯟꯕ ꯅꯦꯔꯦꯇꯤꯚꯀꯤ ꯁꯔꯨꯛ ꯑꯃ ꯑꯣꯏꯅ ꯏꯟꯗꯤꯌꯟ ꯑꯥꯔꯃꯤꯁꯤꯅ ꯄꯟꯈꯤꯕ ꯋꯥꯐꯝ ꯑꯗꯨꯁꯨ DGP ꯑꯃꯗꯤ ꯁꯦꯀ꯭ꯌꯨꯔꯤꯇꯤ ꯑꯦꯗꯚꯥꯏꯖꯔ ꯑꯅꯤꯃꯛꯅ ꯍꯣꯝ ꯃꯤꯅꯤꯁꯇꯔ ꯑꯃꯤꯠ ꯁꯥꯍꯒꯤ ꯈꯣꯡꯃꯤ ꯃꯅꯤꯄꯨꯔ ꯁ꯭ꯇꯦꯠ ꯑꯁꯤ ꯆꯨꯡꯒꯣꯏ ꯑꯣꯏꯅ ꯁꯤꯖꯤꯟꯅꯗꯨꯅ ꯃꯔꯥꯜ ꯊꯪꯖꯤꯟꯕꯅꯤ꯫ ꯂꯣꯏꯅꯅ ꯍꯟꯗꯛ ꯀꯨꯀꯤ ꯇꯦꯔꯣꯔꯤꯁꯠꯁꯤꯡꯅ ꯗ꯭ꯔꯣꯟ ꯕꯣꯝꯕꯤꯡ ꯑꯃꯗꯤ ꯃꯤꯁꯥꯏꯜ ꯌꯥꯎꯅ ꯑꯦꯇꯦꯛ ꯆꯠꯊꯔꯛꯈꯤꯕ ꯑꯗꯨꯁꯨ ꯑꯆꯨꯝꯕ ꯋꯥꯐꯝꯅꯤ ꯍꯥꯏꯅ ꯁꯦꯀ꯭ꯌꯨꯔꯤꯇꯤ ꯑꯦꯗꯚꯥꯏꯖꯔ ꯑꯃꯗꯤ DGPꯅ ꯃꯦꯗꯤꯌꯥꯗ ꯐꯣꯡꯗꯣꯛꯈꯤꯕ ꯂꯩꯈ꯭ꯔꯕꯅꯤ꯫ ꯑꯗꯨꯕꯨ ꯑꯥꯔꯃꯤ ꯆꯤꯐ ꯑꯁꯤꯅ ꯍꯥꯏꯔꯤꯕ ꯋꯥꯐꯝ ꯑꯁꯤꯁꯨ ꯑꯔꯥꯟꯕ ꯅꯦꯔꯦꯇꯤꯚꯅꯤ ꯍꯥꯏꯗꯨꯅ ꯐꯣꯡꯗꯣꯔꯛꯈꯤꯕ ꯑꯁꯤ ꯑꯥꯔꯃꯤ ꯆꯤꯐ ꯑꯁꯤ ꯏꯟꯗꯤꯌꯥ ꯂꯩꯉꯥꯛꯅ ꯄꯥꯏꯔꯤꯕ ꯃꯤꯅꯤꯁꯇ꯭ꯔꯤꯁꯤꯡꯒꯤ ꯈꯨꯗꯨꯡ ꯏꯟꯗꯨꯅ ꯄꯣꯂꯤꯇꯤꯛꯁ ꯇꯧꯕ ꯌꯥꯎꯔꯕ꯭ꯔꯥ ꯍꯥꯏꯕ ꯆꯤꯡꯅꯅꯤꯡꯉꯥꯏ ꯑꯣꯏꯔꯦ ꯍꯥꯏꯔꯤ꯫ ꯏꯪꯈꯤꯕꯁꯤ ꯑꯩꯈꯣꯏꯒꯤ ꯑꯣꯛꯇꯣꯕꯔꯒꯤ 1949ꯒꯤ 15ꯗꯅꯤ ꯑꯣꯐꯤꯁꯤꯌꯦꯜ ꯑꯣꯏꯅ꯫ ꯍꯧꯖꯤꯛ ꯃꯊꯪꯒꯤ ꯀꯩꯅꯣꯗꯗꯤ, ꯑꯣꯛꯇꯣꯕꯔ 15ꯗꯗꯤ ꯑꯩꯈꯣꯏ ꯆꯍꯤ 75 ꯁꯨꯖꯜꯂꯛꯑꯕꯅꯤ꯫ ꯁꯤꯐꯥꯎꯗ ꯑꯩꯈꯣꯏꯒꯤ ꯃꯅꯤꯄꯨꯔꯒꯤ ꯈꯨꯟꯅꯥꯏꯁꯤ ꯏꯟꯗꯤꯌꯥ ꯂꯩꯉꯥꯛꯅ ꯃꯥꯒꯤ ꯃꯤꯌꯥꯝꯁꯤ ꯃꯥꯒꯤ ꯃꯤꯌꯥꯝ ꯑꯣꯏꯅ ꯏꯟꯗꯤꯌꯥꯟ ꯑꯣꯏꯅ ꯎꯕ ꯉꯝꯗꯕꯒꯤ ꯃꯆꯠ ꯑꯃ ꯑꯗꯨꯝ ꯍꯧꯖꯤꯛꯐꯥꯎ ꯆꯠꯊꯗꯨꯅ ꯂꯥꯛꯏ꯫ ꯑꯃꯁꯨꯡ ꯁ꯭ꯇꯦꯠ ꯑꯁꯤ ꯍꯧꯖꯤꯛꯁꯨ ꯑꯩꯈꯣꯏꯒꯤ ꯀꯩ ꯍꯥꯏꯇꯥꯔꯦ, ꯇꯣꯉꯥꯟꯕ ꯂꯥꯜꯍꯧ ꯀꯌꯥ ꯁꯤꯖꯤꯟꯅꯔꯒ ꯑꯩꯈꯣꯏꯒꯤ ꯃꯤꯌꯥꯝꯁꯤꯕꯨ ꯑꯁꯨꯛꯀꯤ ꯃꯇꯤꯛ ꯋꯥꯍꯟꯗꯨꯅ ꯂꯩ꯫ ꯃꯁꯤꯗ ꯃꯤꯌꯥꯝꯁꯤ ꯍꯧꯖꯤꯛ ꯈꯥꯡꯕ ꯉꯝꯕꯒꯤ ꯄꯥꯡꯒꯜꯗꯨ ꯂꯩꯔꯛꯇꯕꯗꯧꯅ ꯇꯧꯏ꯫ ꯍꯥꯏꯕꯗꯤ ꯇꯣꯉꯥꯟ ꯇꯣꯉꯥꯟꯕ ꯂꯥꯜꯍꯧ ꯀꯌꯥ ꯁꯤꯖꯤꯟꯅꯔꯒ ꯆꯠꯊꯔꯛꯄ ꯂꯥꯜꯍꯧꯅꯤ ꯍꯥꯏꯇꯥꯔꯦ ꯃꯈꯣꯏꯒꯤꯁꯦ꯫ ꯌꯥꯝ ꯅꯨꯡꯉꯥꯏꯇ꯭ꯔꯤꯕꯗꯤ ꯍꯟꯗꯛꯇꯁꯨ ꯑꯩꯈꯣꯏꯒꯤ ꯏꯟꯗꯤꯌꯥꯒꯤ ꯆꯤꯐ ꯑꯣꯐ the army, ꯑꯩꯈꯣꯏꯒꯤ ꯖꯦꯅꯔꯦꯜ ꯎꯄꯦꯟꯗ꯭ꯔ ꯗ꯭ꯋꯤꯕꯦꯗꯤꯅ ꯑꯩꯈꯣꯏꯒꯤ ꯅ꯭ꯌꯨꯁ ꯆꯦꯅꯦꯜ ꯑꯃꯗ ꯄꯤꯈꯤꯕ ꯏꯟꯇꯔꯚ꯭ꯌꯨ ꯑꯃꯗ ꯍꯥꯏꯈꯤꯕ ꯋꯥꯐꯝꯁꯤ, ꯃꯅꯤꯄꯨꯔꯗ ꯆꯪꯉꯛꯏꯕ ꯑꯩꯈꯣꯏꯒꯤ ꯃꯤꯇꯣꯞꯁꯤꯡ ꯑꯁꯤ ꯈꯨꯠꯂꯥꯏ ꯄꯥꯏꯕ ꯅꯠꯇꯦ, ꯈꯨꯠꯂꯥꯏ ꯌꯥꯎꯗꯦ꯫ ꯃ꯭ꯌꯥꯟꯃꯥꯔꯗ ꯊꯣꯛꯂꯤꯕ ꯑꯩꯈꯣꯏꯒꯤ ꯃꯤꯂꯤꯇꯔꯤ ꯖꯨꯟꯇꯥꯒꯤ ꯏꯔꯥꯡꯁꯤꯅ ꯑꯩꯈꯣꯏꯒꯤ ꯋꯥꯐꯝ ꯑꯃꯅꯤ꯫ ꯑꯗꯨꯅ ꯑꯩꯈꯣꯏꯒꯤ ꯃꯔꯝ ꯑꯗꯨꯅ ꯖꯦꯅꯔꯦꯜ ꯗ꯭ꯋꯤꯕꯦꯗꯤꯒꯤ ꯋꯥꯐꯝ ꯑꯁꯤ ꯃꯅꯤꯄꯨꯔ ꯃꯤꯌꯥꯝꯅ ꯌꯥꯝꯅ ꯍꯛꯆꯤꯟꯅ ꯂꯧꯕꯒ ꯂꯣꯏꯅꯅ ꯀꯟꯗꯦꯝ ꯇꯧꯏ꯫ ꯑꯗꯨꯅ ꯃꯍꯥꯛꯀꯤ ꯋꯥꯐꯝ ꯑꯁꯤ ꯌꯥꯅꯤꯡꯗꯕ ꯐꯣꯡꯗꯣꯛꯄ ꯑꯣꯏꯅ ꯍꯌꯦꯡ ꯑꯩꯈꯣꯏꯒꯤ ꯂꯥꯛꯂꯤꯕ ꯇꯥꯡ 4, ꯊꯥ 10 ꯑꯁꯤꯗ ꯃꯅꯤꯄꯨꯔꯒꯤ ꯃꯐꯝ ꯁꯤꯟ ꯊꯨꯡꯅ ꯂꯝꯖꯥꯎ ꯈꯨꯗꯤꯡꯃꯛꯇ ꯅꯨꯃꯤꯗꯥꯡꯒꯤ ꯄꯨꯡ 8ꯗ ꯃꯩꯔꯥꯒꯤ ꯔꯦꯂꯤ ꯆꯠꯄꯤꯌꯨ ꯍꯥꯏꯗꯨꯅ ꯑꯩꯈꯣꯏꯒꯤ ꯀꯣꯀꯣꯃꯤꯒꯤ ꯁꯥꯏꯠꯇꯒꯤ ꯑꯄꯤꯜ ꯇꯧꯖꯔꯤ꯫ ꯌꯥꯅꯤꯡꯗꯕ ꯐꯣꯡꯗꯣꯛꯄꯤꯌꯨ ꯑꯃꯁꯨꯡ ꯁ꯭ꯂꯣꯒꯥꯟ ꯀꯌꯥ ꯂꯥꯎꯗꯨꯅ ꯃꯥꯂꯦꯝꯒꯤ ꯃꯤꯌꯥꯝꯗ ꯃꯅꯤꯄꯨꯔꯒꯤ ꯑꯣꯏꯔꯤꯕ ꯐꯤꯕꯝꯁꯦ ꯁꯤ ꯌꯧꯐꯥꯎꯗ ꯑꯩꯈꯣꯏꯒꯤ ꯏꯟꯗꯤꯌꯥꯟ ꯑꯥꯔꯃꯤꯒꯤ ꯆꯤꯐ ꯑꯣꯐ the ꯑꯥꯔꯃꯤꯅꯐꯥꯎ ꯈꯨꯠ ꯊꯤꯡꯖꯤꯜꯂꯒ ꯃꯅꯤꯄꯨꯔꯁꯤ ꯊꯨꯒꯥꯏꯅꯕꯗ ꯑꯆꯧꯕ ꯊꯧꯗꯥꯡ ꯑꯃ ꯂꯧꯔꯛꯂꯤ ꯍꯥꯏꯕꯗꯣ ꯑꯩꯈꯣꯏꯒꯤ ꯃꯥꯂꯦꯝꯒꯤ ꯃꯤꯌꯥꯝꯗ ꯊꯝꯖꯅꯤꯡꯕꯗꯨꯅꯤ꯫ ꯑꯗꯨꯅ ꯎꯈ꯭ꯔꯨꯜ ꯗꯤꯁꯇ꯭ꯔꯤꯛꯇ ꯂꯝꯒꯤ ꯋꯥꯍꯧꯗꯒꯤ ꯈꯨꯜ ꯑꯅꯤꯒꯤ ꯈꯨꯟꯖꯥꯁꯤꯡ ꯈꯠꯅ ꯆꯩꯅꯕꯒꯤ ꯊꯧꯗꯣꯛꯇ ꯂꯩꯈꯤꯗ꯭ꯔꯕꯁꯤꯡꯒꯤ ꯏꯃꯨꯡ ꯃꯅꯨꯡꯗ ꯆꯤꯐ ꯃꯤꯅꯤꯁꯇꯔ ꯑꯦꯟ ꯕꯤꯔꯦꯟꯅ ꯑꯋꯥꯕ ꯐꯣꯡꯗꯣꯛꯈ꯭ꯔꯦ ꯑꯃꯁꯨꯡ ꯊꯧꯗꯣꯛ ꯑꯗꯨꯗ ꯑꯁꯣꯛ ꯑꯄꯟ ꯅꯪꯈ꯭ꯔꯕꯁꯤꯡ ꯌꯥꯝꯅ ꯊꯨꯅ ꯐꯒꯠꯄ ꯑꯣꯏꯔꯁꯅꯨ ꯍꯥꯏꯔꯦ꯫ ꯆꯤꯐ ꯃꯤꯅꯤꯁꯇꯔ ꯑꯦꯟ ꯕꯤꯔꯦꯟꯅ ꯉꯁꯤ ꯈꯨꯠꯌꯦꯛ ꯄꯤꯗꯨꯅ ꯎꯈ꯭ꯔꯨꯜ ꯗꯤꯁꯇ꯭ꯔꯤꯛꯇ ꯊꯣꯛꯈꯤꯕ ꯊꯧꯗꯣꯛ ꯑꯗꯨꯒ ꯃꯔꯤ ꯂꯩꯅꯅ ꯈꯨꯜ ꯑꯅꯤꯒꯤ ꯈꯨꯟꯖꯥꯁꯤꯡꯗ ꯄꯤꯔꯛꯈꯤꯕ ꯑꯄꯤꯜ ꯑꯗꯨꯗ ꯃꯍꯥꯛꯅ ꯍꯥꯏ, ꯗꯤꯁꯇ꯭ꯔꯤꯛ ꯍꯦꯗꯀ꯭ꯋꯥꯔꯇꯔꯗ ꯉꯔꯥꯡ ꯂꯥꯏꯕꯛ ꯊꯤꯕ ꯍꯤꯡꯁꯥꯒꯤ ꯊꯧꯗꯣꯛꯅ ꯃꯤꯆꯝ ꯑꯅꯤ ꯑꯃꯁꯨꯡ MR personal ꯑꯃ ꯌꯥꯎꯅ ꯃꯤꯑꯣꯏ ꯑꯍꯨꯝ ꯂꯩꯈꯤꯗ꯭ꯔꯦ꯫ ꯎꯈ꯭ꯔꯨꯜ ꯗꯤꯁꯇ꯭ꯔꯤꯛ ꯑꯦꯗꯃꯤꯅꯤꯁꯇ꯭ꯔꯦꯁꯟ, ꯗꯤꯁꯇ꯭ꯔꯤꯛ ꯄꯨꯂꯤꯁ ꯑꯃꯁꯨꯡ ꯁꯦꯀ꯭ꯌꯨꯔꯤꯇꯤ ꯐꯣꯔꯁꯦꯁꯅ ꯐꯤꯕꯝ ꯑꯗꯨ ꯂꯥꯛꯁꯤꯟꯅꯅꯕ ꯄꯥꯏꯈꯠꯄ ꯌꯥꯕ ꯈꯣꯡꯊꯥꯡ ꯈꯨꯗꯤꯡꯃꯛ ꯄꯥꯏꯈꯠꯂꯤ꯫ ꯂꯣꯀꯦꯜ MLAꯒꯤ ꯃꯇꯦꯡꯒ ꯂꯣꯏꯅꯅ ꯑꯦꯗꯃꯤꯅꯤꯁꯇ꯭ꯔꯦꯁꯟꯅ ꯁꯣꯛꯂꯕ ꯃꯤꯑꯣꯏꯁꯤꯡ ꯑꯃꯁꯨꯡ ꯃꯈꯣꯏꯒꯤ ꯏꯃꯨꯡ ꯃꯅꯨꯡꯁꯤꯡ ꯌꯦꯡꯁꯤꯟꯅꯕꯒꯤ ꯊꯕꯛ ꯆꯠꯊꯔꯤ꯫ ꯂꯩꯈꯤꯗ꯭ꯔꯕꯁꯤꯡꯒꯤ ꯏꯃꯨꯡ ꯃꯅꯨꯡ ꯑꯃꯁꯨꯡ ꯑꯁꯣꯛꯄꯁꯤꯡꯗ ꯄꯤꯐꯝ ꯊꯣꯛꯄ ꯑꯦꯛꯁ ꯒ꯭ꯔꯦꯁꯤꯌꯥ ꯑꯃꯁꯨꯡ ꯁꯦꯜꯒꯤ ꯃꯇꯦꯡ ꯄꯤꯒꯅꯤ ꯍꯥꯏꯅ ꯂꯥꯎꯊꯣꯛꯂꯤ꯫ ꯃꯍꯥꯛꯀꯤ ꯑꯄꯤꯜ ꯑꯁꯤꯅ ꯃꯈꯥ ꯇꯥꯔꯗꯨꯅ ꯍꯥꯏ, ꯈꯨꯗꯣꯡꯊꯤꯕ ꯃꯥꯌꯣꯛꯅꯔꯤꯕ ꯏꯃꯨꯡꯁꯤꯡꯒꯤ ꯈꯨꯗꯛꯀꯤ ꯑꯣꯏꯕ ꯃꯊꯧ ꯇꯥꯕꯁꯤꯡꯒꯤꯗꯃꯛ ꯁꯦꯜꯒꯤ ꯃꯇꯦꯡ ꯁ꯭ꯇꯦꯠ ꯒꯣꯚꯔꯟꯃꯦꯟꯠꯅ ꯔꯤꯂꯤꯖ ꯇꯧꯅꯕꯁꯨ ꯑꯣꯔꯗꯔ ꯊꯣꯛꯈꯤ ꯑꯃꯗꯤ ꯃꯁꯤ ꯌꯦꯟꯊꯣꯛꯄꯒꯤ ꯊꯕꯛꯁꯨ ꯍꯧꯔꯦ ꯑꯃꯁꯨꯡ ꯉꯁꯤ ꯐꯥꯎꯕꯗ ꯂꯣꯏꯁꯤꯟꯒꯅꯤ ꯍꯥꯏꯔꯤ꯫ ꯁꯣꯛꯂꯕ ꯄꯨꯝꯅꯃꯛ ꯏꯝꯐꯥꯜ ꯑꯃꯗꯤ ꯎꯈ꯭ꯔꯨꯜꯗ ꯅꯤꯡꯊꯤꯅ ꯂꯥꯌꯦꯡꯅꯕ ꯒꯣꯚꯔꯟꯃꯦꯟꯠꯅ ꯃꯇꯦꯡ ꯄꯥꯡꯂꯤ ꯍꯥꯏꯔꯤ꯫ ꯁ꯭ꯇꯦꯠ ꯒꯣꯚꯔꯟꯃꯦꯟꯠꯅ ꯃꯁꯤꯒꯨꯝꯕ ꯊꯧꯗꯣꯛ ꯑꯁꯤ ꯇꯨꯡꯗ ꯊꯣꯛꯇꯅꯕ ꯑꯃꯗꯤ ꯁꯥꯟꯇꯤ ꯑꯃꯁꯨꯡ ꯃꯍꯧꯁꯥꯒꯤ ꯐꯤꯕꯝꯗ ꯍꯟꯖꯤꯟꯍꯟꯅꯕ ꯍꯣꯠꯅꯔꯤꯕ ꯑꯁꯤꯗ ꯃꯤꯌꯥꯝꯒꯤ ꯂꯨꯆꯤꯡꯕꯁꯤꯡ, ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯌꯥꯎꯅ ꯁ꯭ꯇꯦꯛꯍꯣꯜꯗꯔ ꯄꯨꯝꯅꯃꯛꯅꯁꯨ ꯁꯧꯒꯠꯄꯤꯌꯨ ꯍꯥꯏꯔꯤ꯫ ꯃꯅꯤꯄꯨꯔ ꯄꯨꯂꯤꯁ ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯦꯁꯁꯤꯡꯅ ꯁ꯭ꯇꯦꯠ ꯑꯁꯤꯗ ꯂꯣ ꯑꯦꯟ ꯑꯣꯔꯗꯔꯁꯤꯡ ꯅꯤꯡꯊꯤꯅ ꯉꯥꯛꯇꯨꯅ ꯄꯥꯝꯗꯕ ꯊꯧꯗꯣꯛꯁꯤꯡ ꯊꯣꯛꯇꯅꯕ ꯆꯤꯡ ꯑꯃꯁꯨꯡ ꯇꯝꯄꯥꯛꯀꯤ ꯆꯤꯡꯅꯕ ꯃꯐꯝꯁꯤꯡꯗ ꯂꯦꯞꯄ ꯂꯩꯇꯅ ꯄꯥꯛ ꯁꯟꯅ ꯀꯣꯝꯕꯤꯡ ꯑꯣꯄꯔꯦꯁꯟꯁꯤꯡ ꯆꯠꯊꯔꯤ꯫ ꯃꯅꯤꯄꯨꯔ ꯄꯨꯂꯤꯁꯀꯤ ꯇꯤꯝ ꯑꯃꯅ ꯆꯨꯔꯆꯥꯟꯄꯨꯔ ꯗꯤꯁꯇ꯭ꯔꯤꯛꯀꯤ ꯃꯅꯨꯡ ꯆꯟꯕ ꯈꯧꯁꯥꯕꯨꯡ ꯑꯃꯁꯨꯡ ꯃꯁꯤꯒꯤ ꯑꯀꯣꯏꯕꯗ ꯊꯤꯕ ꯍꯨꯝꯕꯒꯤ ꯊꯕꯛ ꯆꯠꯊꯕꯗ ꯂꯣꯀꯦꯜꯗ ꯁꯥꯕ ꯏꯝꯄ꯭ꯔꯣꯚꯥꯏꯁ ꯇꯦꯟꯠꯒ ꯂꯣꯏꯅꯅ ꯄꯣꯝꯄꯤ ꯑꯍꯨꯝ ꯑꯃꯁꯨꯡ ꯂꯣꯀꯦꯜꯅ ꯁꯥꯕ ꯏꯝꯄ꯭ꯔꯣꯚꯥꯏꯁ ꯄꯣꯝꯄꯤ ꯁꯦꯜ ꯅꯤꯄꯥꯟ ꯐꯥꯒꯠꯄ ꯉꯝꯈ꯭ꯔꯦ ꯍꯥꯏꯔꯤ꯫ ꯁ꯭ꯇꯦꯠ ꯑꯁꯤꯗ ꯊꯣꯛꯂꯤꯕ ꯏꯊꯅꯤꯛ ꯚꯥꯏꯂꯦꯟꯁꯁꯤꯡ ꯑꯁꯤꯒꯤ ꯌꯦꯡꯂꯒ ꯁꯦꯀ꯭ꯌꯨꯔꯤꯇꯤ ꯐꯣꯔꯁꯦꯁꯁꯤꯡꯅ ꯅꯦꯁꯅꯦꯜ ꯍꯥꯏꯋꯦ ꯑꯅꯤꯃꯛꯇ ꯄꯣꯠ ꯆꯩ ꯄꯨꯕ ꯑꯃꯁꯨꯡ ꯄꯦꯁꯦꯟꯖꯔ ꯄꯨꯕ ꯒꯥꯔꯤꯁꯤꯡ ꯑꯁꯣꯏ ꯑꯉꯥꯝ ꯌꯥꯎꯗꯅ ꯂꯥꯟꯊꯣꯛ ꯂꯥꯟꯁꯤꯟ ꯇꯧꯅꯕꯒꯤꯗꯃꯛ ꯁꯔꯆ ꯑꯣꯄꯔꯦꯁꯟ, ꯑꯦꯔꯤꯌꯥ ꯗꯣꯃꯤꯅꯦꯁꯟ ꯑꯃꯗꯤ ꯅꯥꯀꯥ ꯆꯦꯀꯤꯡꯁꯤꯡ ꯄꯥꯡꯊꯣꯛꯇꯨꯅ ꯂꯥꯛꯄꯒꯤ ꯁꯔꯨꯛ ꯑꯃ ꯑꯣꯏꯅ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤ ꯑꯃꯁꯨꯡ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯑꯁꯤꯗ ꯄꯨꯟꯅ ꯄꯣꯠ ꯆꯩ ꯑꯃꯗꯤ ꯄꯦꯁꯦꯟꯖꯔ ꯄꯨꯕ ꯒꯥꯔꯤ 243 ꯑꯃꯁꯨꯡ 203 ꯑꯁꯣꯏ ꯑꯉꯥꯝ ꯌꯥꯎꯗꯅ ꯆꯠꯊꯣꯛ ꯆꯠꯁꯤꯟ ꯇꯧꯍꯟꯈ꯭ꯔꯦ ꯍꯥꯏꯔꯤ꯫ ꯂꯣꯏꯅꯅ ꯍꯥꯏꯋꯦ ꯑꯁꯤꯗ ꯆꯦꯀꯤꯡ ꯄꯣꯏꯟꯠ 110 ꯍꯥꯡꯗꯣꯛꯇꯨꯅ ꯁꯦꯀ꯭ꯌꯨꯔꯤꯇꯤ ꯐꯣꯔꯁꯦꯁꯁꯤꯡꯅ ꯚꯜꯅꯔꯦꯕꯜ ꯂꯣꯀꯦꯁꯟꯁꯤꯡ ꯌꯥꯎꯅ ꯁꯦꯀ꯭ꯌꯨꯔꯤꯇꯤ ꯀꯟꯚꯣꯏꯁꯤꯡ ꯄꯦꯇ꯭ꯔꯣꯂꯤꯡ ꯇꯧꯍꯟꯈ꯭ꯔꯦ ꯍꯥꯏꯔꯤ꯫ 38ꯁꯨꯕ ꯃꯩꯇꯩ ꯃꯌꯦꯛ ꯇꯝꯕꯤ ꯇꯥꯛꯄꯤꯕꯒꯤ ꯊꯧꯔꯝ ꯁꯂꯤꯄꯨꯔ ꯂꯩꯍꯥꯎ ꯗꯦꯕꯤ ꯃꯅꯤꯄꯨꯔ ꯍꯥꯏ ꯁ꯭ꯀꯨꯜꯗ ꯃꯤꯂꯥꯟ ꯑꯁꯥꯝꯒꯤ ꯂꯝꯖꯤꯡ ꯃꯈꯥꯗ ꯃꯤꯂꯥꯟ ꯀꯃꯨꯡꯒꯟꯁ ꯄꯅꯥ ꯑꯃꯗꯤ MCLCꯅ ꯁꯤꯟꯗꯨꯅ CH ꯅꯕꯀꯨꯃꯥꯔ, ꯁꯦꯔꯥꯝ ꯍꯦꯔꯥꯖꯤꯠ, ꯃꯨꯇꯨꯝ ꯕꯤꯔꯃꯅꯤ, ꯈꯨꯃꯟꯊꯦꯝ ꯔꯟꯖꯤꯠ, ꯊꯣꯛꯆꯣꯝ ꯑꯣꯀꯦꯅ ꯄ꯭ꯔꯦꯁꯤꯗꯦꯟꯠ ꯃꯦꯝꯕꯔ ꯑꯣꯏꯅ ꯗꯥꯏꯁꯇ ꯐꯝꯈꯤꯕ ꯊꯧꯔꯝꯗ ꯋꯥꯍꯧꯗꯣꯛ ꯄꯤꯔꯗꯨꯅ ꯃꯨꯇꯨꯝ ꯕꯤꯔꯃꯅꯤꯅ ꯑꯩꯈꯣꯏꯒꯤ ꯂꯣꯟ ꯑꯃꯁꯨꯡ ꯃꯌꯦꯛ ꯆꯥꯎꯈꯠꯅꯕ ꯍꯣꯠꯅꯃꯤꯟꯅꯁꯤ꯫ ꯑꯩꯈꯣꯏ ꯄꯨꯝꯅꯃꯛꯅ ꯃꯌꯦꯛ ꯍꯩꯅꯕꯒꯤꯗꯃꯛ ꯑꯩꯈꯣꯏꯅꯁꯨ ꯈꯨꯟ ꯈꯨꯟꯗ ꯃꯩꯇꯩ ꯃꯌꯦꯛ ꯇꯝꯕꯤ ꯇꯥꯛꯄꯤꯕꯒꯤ ꯊꯧꯔꯝ ꯄꯥꯡꯊꯣꯛꯈꯤꯕꯅꯤ ꯍꯥꯏꯈꯤ꯫ ꯃꯌꯥꯏ ꯂꯝꯕꯤꯗ ꯃꯍꯩꯔꯣꯏꯁꯤꯡ ꯑꯃꯗꯤ ꯏꯔꯩꯄꯥꯛꯀꯤ ꯃꯍꯩꯔꯣꯏꯁꯪꯁꯤꯡꯗꯥꯡꯄꯨꯡ ꯑꯦꯝꯁꯀꯤ ꯑꯄꯨꯟꯕ ꯃꯤꯐꯝꯅ ꯁꯦꯞꯇꯦꯝꯕꯔ 29ꯗ ꯁꯦꯟꯠ ꯁ꯭ꯇꯦꯐꯟ ꯁ꯭ꯀꯨꯜ, ꯃꯌꯥꯡ ꯏꯝꯐꯥꯜꯗ ꯐꯝꯗꯨꯅ ꯑꯦꯝꯁ ꯃꯌꯥꯏ ꯂꯝꯕꯤ ꯌꯨꯅꯤꯠ ꯀꯥꯎꯟꯁꯤꯜ ꯁꯦꯁꯟ 2024-25ꯀꯤ ꯑꯣꯏꯅ ꯅꯧꯅ ꯊꯧ ꯄꯨꯒꯗꯕꯁꯤꯡ ꯈꯟꯈ꯭ꯔꯦ꯫ ꯃꯤꯐꯝ ꯑꯗꯨꯗ ꯈꯣꯝꯕ꯭ꯔꯥꯝ ꯁꯅꯥꯃꯇꯨꯝ ꯄ꯭ꯔꯁꯤꯗꯦꯟꯠ, ꯂꯧꯔꯦꯝꯕꯝ ꯋꯥꯡꯂꯦꯟꯅ ꯖꯦꯅꯔꯦꯜ ꯁꯦꯀ꯭ꯔꯦꯇꯔꯤ, ꯈꯨꯃꯨꯖꯝ ꯖꯦꯛꯁꯟꯅ ꯐꯥꯏꯅꯥꯟꯁ ꯁꯦꯀ꯭ꯔꯦꯇꯔꯤ ꯑꯣꯏꯅ ꯈꯟꯈ꯭ꯔꯦ꯫ ꯑꯃꯔꯣꯝꯗ ꯑꯦꯝꯁ ꯃꯌꯥꯏ ꯂꯣꯏꯁꯪꯒꯤ ꯊꯧꯃꯤꯁꯤꯡ ꯑꯃꯁꯨꯡ ꯑꯦꯁ ꯈꯨꯂꯧ ꯋꯨꯃꯦꯟꯁ ꯀꯣꯂꯦꯖ ꯃꯍꯩꯔꯣꯏꯁꯤꯡꯒ ꯂꯣꯏꯅꯅ ꯀꯣꯂꯦꯖ ꯑꯁꯤꯒꯤ ꯀꯦꯝꯄꯁꯇ ꯍꯧꯈꯤꯕ ꯑꯣꯛꯇꯣꯕꯔꯒꯤ ꯇꯥꯡ 2ꯗ ꯁꯣꯁꯤꯑꯦꯜ ꯁꯔꯚꯤꯁ ꯀꯦꯝꯞ ꯑꯃ ꯄꯥꯡꯊꯣꯛꯇꯨꯅ ꯑꯦꯝꯁꯀꯤ ꯑꯦꯁ ꯈꯨꯂꯧ women's college unit council session 2024-25 ꯑꯣꯏꯅ ꯅꯧꯅ ꯊꯧ ꯄꯨꯒꯗꯕ ꯃꯍꯩꯔꯣꯏꯁꯤꯡ ꯈꯟꯈ꯭ꯔꯦ꯫ ꯁꯅꯥꯊꯣꯏ ꯍꯨꯏꯔꯣꯝꯅ ꯄ꯭ꯔꯁꯤꯗꯦꯟꯠ, ꯃꯤꯅꯔꯚꯥ ꯍꯨꯏꯔꯣꯝꯅ ꯖꯦꯅꯔꯦꯜ ꯁꯦꯀ꯭ꯔꯦꯇꯔꯤ ꯑꯃꯁꯨꯡ ꯄꯦꯕꯝ ꯚꯤꯛꯇꯣꯔꯤꯌꯥ ꯗꯦꯕꯤꯅ ꯐꯥꯏꯅꯥꯟꯁ ꯁꯦꯀ꯭ꯔꯦꯇꯔꯤ ꯑꯣꯏꯅ ꯈꯟꯈ꯭ꯔꯦ ꯍꯥꯏꯅ ꯑꯦꯝꯁꯀꯤ ꯏꯟꯐꯣꯔꯃꯦꯁꯟ ꯑꯦꯟ ꯄꯕ꯭ꯂꯤꯁꯤꯇꯤ ꯁꯦꯀ꯭ꯔꯦꯇꯔꯤ ꯂꯥꯏꯁ꯭ꯔꯝ ꯑꯣꯖꯤꯠ ꯁꯤꯡꯅ ꯊꯥꯗꯣꯔꯛꯄ ꯆꯦꯔꯣꯜ ꯑꯃꯅ ꯍꯥꯏꯔꯤ꯫ ꯀꯔꯤꯒꯨꯝꯕ ꯊꯕꯛ ꯑꯃ ꯇꯧꯒꯦ ꯈꯜꯂꯕꯗꯤ ꯂꯦꯡꯗꯕ ꯐꯤꯔꯦꯞ ꯑꯃꯒ ꯂꯣꯏꯅꯅ ꯇꯧꯕ ꯃꯊꯧ ꯇꯥꯏ ꯍꯥꯏꯅ ꯂꯥꯏꯅꯤꯡꯊꯧ ꯃꯍꯥꯔꯥꯖꯥ ꯅꯔꯁꯤꯡꯅ ꯈꯜꯂꯝꯕ ꯋꯥꯈꯜꯂꯣꯟ ꯑꯗꯨ ꯃꯇꯧ ꯇꯝꯕ ꯃꯊꯧ ꯇꯥꯏ ꯍꯥꯏꯅ ꯑꯊꯧꯕꯁꯤꯡꯒꯤ ꯂꯤꯛꯂꯝ ꯊꯤꯕ ꯂꯨꯞꯀꯤ ꯄ꯭ꯔꯁꯤꯗꯦꯟꯠ ꯇꯦꯛꯆꯝ ꯅꯟꯗꯣꯅ ꯐꯣꯡꯗꯣꯛꯈ꯭ꯔꯦ꯫ ꯉꯔꯥꯡ ꯂꯥꯡꯕꯜꯒꯤ ꯊꯥꯁꯤ ꯅꯨꯃꯤꯠꯇ ꯑꯁꯥꯝꯒꯤ ꯀꯁꯥꯔꯗ ꯂꯩꯕ ꯃꯍꯥꯔꯥꯖ ꯅꯔꯁꯤꯡꯅ ꯂꯦꯡ ꯑꯣꯟꯗꯕꯤ ꯄꯥꯠꯇ ꯏꯁꯤꯠꯇꯨꯅ ꯑꯋꯥꯒꯤ ꯃꯈꯨꯠꯇꯒꯤ ꯃꯅꯤꯄꯨꯔꯒꯤ ꯅꯤꯡꯈꯥ ꯇꯝꯕ ꯍꯟꯖꯤꯟꯍꯟꯈꯤꯕ ꯂꯦꯡ ꯑꯣꯟꯗꯕꯤ ꯄꯥꯠꯇ ꯑꯍꯨꯝꯁꯨꯕ ꯂꯥꯡꯕꯟ ꯍꯩꯁꯣꯏ ꯇꯝꯕ 2024 ꯑꯣꯛꯇꯣꯕꯔꯒꯤ ꯇꯥꯡ 2 ꯌꯨꯝꯁꯀꯩꯁ ꯅꯨꯃꯤꯠꯇ ꯀꯁꯥꯔꯒꯤ ꯃꯅꯨꯡ ꯆꯟꯅ ꯂꯩꯕ ꯈꯣꯏꯔꯦꯟ ꯒꯦꯔꯤꯌꯔ ꯕꯣꯟ ꯄꯥꯔꯠ 2 ꯁꯟꯗꯨꯠ ꯄꯇꯤꯜꯗ ꯂꯩꯕ ꯂꯦꯡ ꯑꯣꯟꯗꯕꯤ ꯄꯥꯠ ꯄ꯭ꯔꯣꯇꯦꯛꯁꯟ ꯑꯦꯟ ꯄ꯭ꯔꯤꯖꯔꯚꯦꯁꯟ ꯀꯃꯤꯇꯤ ꯁꯤꯜꯆꯔꯅ ꯁꯤꯜ ꯂꯥꯡꯗꯨꯅ ꯄꯥꯡꯊꯣꯛꯈꯤꯕ ꯊꯧꯔꯝ ꯑꯃꯗ ꯃꯍꯥꯛꯅ ꯍꯥꯏꯈꯤꯕꯅꯤ꯫ ꯉꯁꯤ ꯂꯥꯡꯕꯟꯒꯤ ꯊꯥꯁꯤ ꯑꯣꯛꯇꯣꯕꯔꯒꯤ ꯇꯥꯡ 2 ꯅꯨꯃꯤꯠ ꯑꯁꯤꯗ ꯑꯗꯨꯉꯩ ꯆꯍꯤ 7 ꯈꯨꯟꯇꯥꯛꯉꯩꯗ ꯏꯅꯤꯡꯊꯧ ꯅꯔꯁꯤꯡꯍꯣꯅ ꯁꯤꯠꯈꯤꯕ ꯄꯥꯠ, ꯃꯤꯌꯥꯝꯅ ꯂꯦꯡꯑꯣꯟꯗꯕꯤ ꯄꯥꯠ ꯍꯥꯏꯅ ꯈꯪꯅꯔꯤꯕ ꯃꯐꯝ ꯑꯁꯤꯗ ꯀꯁꯥꯔꯗ ꯂꯩꯕ ꯏꯄꯥ ꯏꯆꯥ ꯃꯌꯥꯝ ꯑꯃꯗꯤ ꯃꯅꯤꯄꯨꯔꯗ ꯂꯥꯛꯄ ꯏꯄꯥ ꯏꯆꯥ ꯃꯌꯥꯝꯒ ꯂꯣꯏꯅꯅ ꯂꯥꯡꯕꯟꯒꯤ ꯍꯩꯁꯣꯏ ꯊꯥꯕꯒꯤ ꯊꯧꯔꯝ ꯑꯁꯤ ꯄꯥꯡꯊꯣꯛꯆꯔꯤ꯫ ꯃꯅꯤꯄꯨꯔꯗꯒꯤ ꯑꯇꯧꯕꯁꯤꯡꯒꯤ ꯂꯤꯛꯂꯝ ꯊꯤꯕ ꯂꯨꯞ ꯍꯥꯏꯔꯤꯕ ꯂꯨꯞ ꯑꯅꯤꯁꯤꯅ ꯃꯄꯨꯡ ꯑꯣꯏꯅ ꯁꯤꯟꯖ ꯂꯥꯡꯖꯔꯒ ꯃꯅꯤꯄꯨꯔꯗꯒꯤꯁꯨ ꯇꯣꯉꯥꯟ ꯇꯣꯉꯥꯟꯕ ꯏꯃꯥ ꯏꯕꯦꯟ ꯂꯨꯞꯁꯤꯡꯒꯤ ꯏꯃꯥ ꯏꯕꯦꯟꯁꯤꯡ ꯌꯥꯎꯕꯤꯔꯛꯏ꯫ ꯑꯗꯨꯒ ꯂꯣꯏꯅꯅ ꯀꯁꯥꯔꯗꯒꯤꯁꯨ ꯇꯣꯉꯥꯟ ꯇꯣꯉꯥꯟꯕ ꯏꯃꯥ ꯏꯕꯦꯟꯁꯤꯡ ꯌꯥꯎꯃꯤꯟꯅꯔꯒ ꯑꯁꯤꯒꯨꯝꯂꯕ ꯃꯐꯝ ꯑꯁꯤꯗ ꯑꯩꯈꯣꯏꯒꯤ ꯆꯍꯤ ꯈꯨꯗꯤꯡꯒꯤ ꯆꯠꯊꯖꯔꯛꯄ ꯄ꯭ꯔꯣꯒ꯭ꯔꯥꯝ ꯑꯃ ꯑꯣꯏꯅ ꯍꯟꯗꯛ ꯑꯍꯨꯝꯂꯛ ꯁꯨꯕ ꯑꯣꯏꯅ ꯀꯁꯥꯔꯒꯤ ꯍꯧꯖꯤꯛ ꯂꯦꯡꯑꯣꯟꯗꯕꯤ ꯄꯥꯠ ꯑꯁꯤꯗ ꯂꯥꯡꯕꯟ ꯍꯩꯁꯣꯏ ꯇꯝꯕꯒꯤ ꯊꯧꯔꯝ ꯑꯁꯤ ꯄꯥꯡꯊꯣꯛꯆꯕꯅꯤ꯫ ꯑꯗꯨꯅꯅꯤ ꯑꯩꯈꯣꯏꯒꯤ ꯀꯥꯡꯈꯣꯡ ꯆꯥꯏꯔꯔꯕ ꯏꯔꯝꯗꯝꯅ ꯑꯃꯗꯤ ꯑꯃꯒ ꯑꯃꯒ ꯋꯥꯈꯜꯂꯣꯟ ꯃꯥꯟꯅꯔꯛꯇꯕ, ꯑꯃꯒ ꯑꯃꯒ ꯆꯤꯡꯊꯨꯅꯔꯛꯄ ꯃꯇꯝ ꯑꯁꯤꯗ ꯏꯅꯤꯡꯊꯧ ꯅꯔꯁꯤꯡꯅ ꯂꯧꯈꯤꯕ ꯐꯤꯔꯦꯞ ꯑꯗꯣ ꯑꯩꯈꯣꯏ ꯑꯃꯠꯇ ꯑꯣꯏꯅ ꯄꯨꯟꯁꯤꯟꯃꯤꯟꯅꯔꯒ ꯂꯧꯃꯤꯟꯅꯕꯒꯤ ꯇꯉꯥꯏꯐꯗꯕꯗꯨ ꯂꯥꯛꯏ꯫ ꯉꯁꯤ ꯃꯦꯔꯥꯒꯤ ꯅꯣꯡꯃ ꯄꯥꯟꯕ ꯑꯣꯛꯇꯣꯕꯔꯒꯤ 3, 2024, ꯌꯥꯏꯐꯔꯕ ꯁꯒꯣꯜꯁꯦꯟ ꯅꯨꯃꯤꯠꯇ ꯂꯤꯁꯥꯡ ꯁꯤꯠꯅ ꯆꯠꯊꯔꯛꯄ ꯑꯣꯔꯒꯅꯥꯏꯖꯦꯁꯟ ꯑꯁꯤꯒꯤ ꯑꯁꯦꯡꯕ ꯆꯥꯛꯂꯦꯟ ꯄ꯭ꯔꯣꯒ꯭ꯔꯥꯝꯒꯤ ꯃꯅꯨꯡ ꯆꯟꯅ ꯑꯣꯜ ꯃꯅꯤꯄꯨꯔ ꯖꯦꯅꯔꯦꯜ ꯍꯦꯗꯀ꯭ꯋꯥꯔꯇꯔ ꯆꯤꯡꯅꯨꯡꯈꯣꯛꯇ ꯏꯃꯥ ꯍꯧꯔꯩꯕꯤ ꯈꯨꯔꯨꯝꯕꯒꯤ ꯊꯧꯔꯝ ꯉꯁꯤ ꯄꯥꯡꯊꯣꯛꯈ꯭ꯔꯦ꯫ ꯊꯧꯔꯝ ꯑꯗꯨꯗ ꯌꯨꯅꯤꯚꯔꯁꯦꯜ ꯐ꯭ꯔꯦꯟꯗꯁꯤꯞ ꯑꯣꯔꯒꯅꯥꯏꯖꯦꯁꯟꯒꯤ ꯍꯦꯗꯀ꯭ꯋꯥꯔꯇꯔꯁ ꯑꯃꯁꯨꯡ ꯕ꯭ꯔꯥꯟꯆꯁꯤꯡꯗꯒꯤ ꯃꯁꯤꯡ ꯌꯥꯝꯂꯕ ꯃꯦꯝꯕꯔꯁꯤꯡꯅ ꯍꯩꯀꯠ ꯂꯩꯀꯠ ꯇꯝꯗꯨꯅ ꯁꯔꯨꯛ ꯌꯥꯈꯤ꯫ ꯒ꯭ꯔꯥꯝ ꯁꯚꯥ ꯃꯤꯐꯝ ꯄꯤꯄꯜꯁ ꯄ꯭ꯂꯥꯟ ꯀꯦꯝꯄꯦꯟ ꯖꯤꯔꯤꯕꯥꯝꯗ ꯄꯥꯡꯊꯣꯛꯈ꯭ꯔꯦ꯫ ꯖꯤꯔꯤꯕꯥꯝ CD block ꯖꯤꯔꯤꯕꯥꯝꯒꯤ ꯍꯤꯜꯘꯥꯠ ꯒ꯭ꯔꯥꯝ ꯄꯟꯆꯥꯌꯠ, ꯗꯤꯕꯣꯡ GP, Sonapur GPꯅ ꯃꯥꯒꯤ ꯃꯥꯒꯤ GP gram ꯄꯟꯆꯥꯌꯠꯁꯤꯡꯗ ꯁꯤꯟꯕ ꯒ꯭ꯔꯥꯝ ꯁꯚꯥ, ꯒ꯭ꯔꯥꯝ ꯄꯟꯆꯥꯌꯠ ꯗꯤꯕꯂꯞꯃꯦꯟꯠ ꯄ꯭ꯂꯥꯟ, GPDPꯗ The People's Plan Campaign 2025-2026ꯀꯤ ꯆꯥꯎꯈꯠ ꯈꯣꯡꯊꯥꯡꯒꯤ ꯃꯔꯝꯗ ꯈꯟꯅ ꯅꯩꯅꯕ ꯑꯁꯤꯗ ꯂꯥꯏꯟ ꯗꯤꯄꯥꯔꯠꯃꯦꯟꯠ ꯔꯤꯁꯣꯔꯁ ꯄꯔꯁꯟ ꯀꯌꯥꯅ ꯇꯣꯉꯥꯟ ꯇꯣꯉꯥꯟꯕ ꯋꯥꯔꯣꯜ ꯀꯌꯥ ꯄꯤꯔꯤꯕ ꯑꯁꯤꯗ Manipur State Rural Livelihood Mission, MSRLM Block Mission Management Unit Jiribam ꯕ꯭ꯂꯣꯛꯅ ꯉꯥꯛꯂꯧ ꯄꯤꯔꯕ ꯁꯦꯜꯐ ꯍꯦꯜꯞ ꯒ꯭ꯔꯨꯞ ꯃꯦꯝꯕꯔꯁ ꯑꯃꯗꯤ ꯚꯤꯂꯦꯖ ꯄꯣꯚꯔꯇꯤ ꯔꯤꯗꯛꯁꯟ ꯄ꯭ꯂꯥꯟ, VPRPꯒꯤ ꯀꯦꯗꯔꯁꯤꯡꯁꯨ ꯁꯔꯨꯛ ꯌꯥꯗꯨꯅ ꯄꯥꯡꯊꯣꯛꯈꯤ꯫ ꯑꯦꯖꯦꯟꯗꯥꯒꯤ ꯁꯔꯨꯛ ꯑꯃ ꯑꯣꯏꯔꯤꯕ MSRLMꯒꯤ SHG ꯅꯦꯠꯋꯥꯔꯛꯅ VPRPꯒꯤ ꯃꯇꯥꯡꯗ ꯄ꯭ꯂꯥꯟ ꯃꯔꯤ ꯌꯥꯎꯕ ꯌꯨꯝꯐꯝ ꯑꯣꯏꯕ ꯄ꯭ꯂꯥꯟ ꯄꯤꯈꯤ꯫ Entitled Plan, Livelihood Plan, Social Development SD Plan ꯑꯃꯗꯤ Public Good Service and Resource Development PGSRD ꯄ꯭ꯂꯥꯟꯁꯤꯡ ꯇꯧꯗꯨꯅ SHG ꯂꯦꯚꯦꯜꯗ Village Level Federation, VLF, Gram Panchayat, Cluster Level, Block ꯂꯦꯚꯦꯜꯗ ꯀꯟꯁꯣꯂꯤꯗꯦꯇꯦꯗ and ꯄꯦꯇ꯭ꯔꯤꯌꯣꯇꯥꯏꯖꯦꯁꯟ ꯇꯧꯔꯒ ꯃꯊꯪꯒꯤ ꯒ꯭ꯔꯥꯝ ꯁꯚꯥꯒꯤ ꯗꯤꯃꯥꯟꯗꯁꯤꯡ ꯄꯤꯁꯤꯟꯗꯨꯅ Gram Panchayat Development Plan, GPDP ꯁꯦꯝꯕꯗ ꯌꯥꯝꯅ ꯆꯥꯎꯅ ꯁꯔꯨꯛ ꯌꯥꯒꯅꯤ ꯍꯥꯏꯅ ꯍꯤꯜꯒꯥꯠ GPꯗ ꯄꯥꯡꯊꯣꯛꯄ ꯒ꯭ꯔꯥꯝ ꯁꯚꯥꯒꯤ ꯒꯦꯁ꯭ꯠ ꯑꯣꯐ ꯑꯣꯅꯔꯒꯤ ꯋꯥꯔꯣꯜꯗ ꯊꯝꯈꯤ꯫ ꯈꯨꯗꯝ ꯍꯥꯏꯔꯒ ꯆꯥꯎꯊꯣꯛꯆꯔꯨꯕ ꯑꯩꯗꯤ ꯅꯠꯇꯦ, ꯑꯗꯨꯕꯨ ꯁꯤꯗ ꯃꯤꯁꯂꯦꯅꯤꯌꯁ ꯑꯃꯗꯤ ꯂꯣꯏ ꯄꯜꯂꯝꯃꯅꯤ꯫ ꯑꯩꯅ ꯊꯦꯡꯅꯖꯕꯗ ꯑꯣꯔꯗꯔꯗꯨꯒꯤ ꯃꯇꯨꯡ ꯏꯟꯅ ꯑꯦꯖꯦꯟꯗꯥ ꯃꯉꯥ ꯂꯩꯌꯦ꯫ ꯑꯦꯖꯦꯟꯗꯥ ꯃꯉꯥꯗꯨ ꯂꯣꯏꯅ ꯄꯜꯂꯨꯗ꯭ꯔꯒꯁꯨ ꯑꯦꯖꯦꯟꯗꯥ ꯑꯍꯨꯝꯁꯨꯕꯗ ꯉꯁꯥꯏ ꯁꯤꯗ VPRPꯒꯤ ꯑꯃ ꯁꯤꯗ ꯊꯣꯛꯑꯒ ꯃꯌꯥꯝꯅ ꯉꯥꯡꯉꯝꯕꯗꯣ ꯑꯗꯨꯃꯥꯏꯅ VPRPꯗꯅ ꯑꯃ ꯌꯥꯎꯋꯦ꯫ ꯑꯗꯣ ꯉꯁꯥꯏꯒꯤ BDOꯅ ꯏꯪꯂꯤꯁ ꯉꯥꯡꯉꯝꯕ ꯑꯗꯨꯃꯥꯏꯅ ꯑꯩꯁꯨ ꯏꯪꯂꯤꯁꯇ ꯑꯃ ꯉꯥꯡꯒꯦ꯫ ꯑꯦꯖꯦꯟꯗꯥ 3, ꯑꯦꯖꯦꯟꯗꯥ ꯑꯍꯨꯝꯁꯨꯕ ꯃꯤꯁꯂꯦꯅꯤꯌꯁꯀꯤ ꯃꯍꯨꯠꯇ ꯂꯩꯒꯗꯕꯗꯣ, Discussion on Village Poverty Reduction Plan, VPRP, from AGG. ꯑꯔꯣꯏꯕꯗ ꯃꯔꯨꯑꯣꯏꯕ ꯄꯥꯎꯁꯤꯡ ꯑꯃꯨꯛ ꯍꯟꯅ ꯄꯤꯖꯔꯤ꯫ ꯃꯦꯔꯥ ꯆꯧꯔꯦꯜ ꯍꯧꯕ ꯊꯧꯔꯝ ꯏꯪ 2024ꯒꯤ ꯑꯣꯏꯅ ꯎꯇꯔ ꯁꯪꯂꯦꯟ ꯁꯅꯥ ꯀꯣꯅꯨꯡꯗ MP ꯏꯅꯤꯡꯊꯧ ꯂꯩꯁꯦꯝꯕ ꯁꯅꯥꯖꯥꯎꯕꯅ ꯍꯧꯗꯣꯛꯈ꯭ꯔꯦ꯫ ꯒꯚꯔꯅꯔ ꯑꯃꯁꯨꯡ CM ꯕꯤꯔꯦꯟꯅ ꯃꯦꯔꯥ ꯆꯧꯔꯦꯜ ꯍꯧꯕꯒ ꯃꯔꯤ ꯂꯩꯅꯅ ꯃꯤꯌꯥꯝꯗ ꯄꯥꯎꯖꯦꯜ ꯄꯤꯔꯛꯂꯤ꯫ ꯅꯨꯃꯤꯠ 6ꯅꯤ ꯆꯨꯞꯅ ꯀꯨꯀꯤꯒꯤ ꯀꯁꯇꯗꯤꯗ ꯐꯥꯖꯤꯟꯗꯨꯅ ꯊꯝꯂꯨꯔꯕ ꯃꯇꯨꯡ ꯃꯩꯇꯩ ꯅꯍꯥ ꯑꯅꯤ ꯇꯦꯛꯇ ꯀꯥꯏꯗꯅ ꯊꯥꯗꯣꯔꯛꯂꯦ꯫ ꯀꯛꯆꯤꯡ ꯈꯨꯂꯦꯟ ꯏꯕꯨꯙꯧ ꯈꯝꯂꯥꯡꯕ ꯂꯩꯀꯣꯜꯗ ꯅꯣꯡꯃ ꯄꯥꯟꯕ ꯂꯥꯏꯕꯨꯡ ꯀꯥꯕꯒꯤ ꯊꯧꯔꯝ ꯄꯥꯡꯊꯣꯛꯈ꯭ꯔꯦ꯫ ꯏꯝꯐꯥꯜ ꯁꯤꯋꯦꯖ ꯄ꯭ꯔꯣꯖꯦꯛꯀꯤ ꯃꯦꯟꯍꯣꯜ ꯁꯦꯡꯕ ꯀꯨꯝꯈꯤꯕ ꯁꯤꯟꯃꯤ ꯑꯅꯤ ꯁꯤꯅ ꯐꯪꯂꯦ꯫ ꯑꯃꯗꯤ Wildlife Conservation Through Coexistence ꯍꯥꯏꯕ ꯊꯤꯝꯗ ꯋꯥꯏꯜꯗꯂꯥꯏꯐ ꯋꯤꯛ ꯔꯦꯂꯤ ꯕꯤꯁꯅꯨꯄꯨꯔꯗ ꯄꯥꯡꯊꯣꯛꯈ꯭ꯔꯦ꯫ ꯉꯁꯤꯒꯤ ꯑꯣꯏꯅꯗꯤ ꯃꯃꯤ ꯇꯤꯚꯤꯅ ꯁꯟꯗꯣꯛꯆꯕ ꯃꯅꯤꯄꯨꯔꯤ ꯄ꯭ꯔꯥꯏꯝ ꯇꯥꯏꯝ ꯅ꯭ꯌꯨꯁ ꯃꯇꯥꯡ ꯑꯁꯤꯗ ꯂꯣꯏꯁꯤꯟꯖꯔꯦ꯫ ꯃꯌꯥꯝꯕꯨ ꯑꯃꯨꯛ ꯍꯟꯅ ꯈꯨꯔꯨꯝꯖꯔꯤ꯫